ꯅꯨꯄꯥ ꯑꯃ ꯑꯣꯏꯅ ꯃꯤꯅ ꯑꯩꯉꯣꯟꯗ ꯔꯦꯁꯄꯦꯛ ꯇꯧꯕꯤꯔꯛꯄ, ꯏꯃꯨꯡ ꯃꯅꯨꯡꯒꯤ ꯃꯤꯈꯩꯅꯒ ꯔꯦꯁꯄꯦꯛ ꯎꯠꯄꯤꯕ, ꯏꯃꯥꯟꯅꯕꯈꯩ, ꯑꯗꯩꯗꯤ ꯅꯨꯄꯤꯅꯒ ꯑꯩꯉꯣꯟꯗ ꯐꯩ ꯈꯣꯠꯂꯦ ꯀꯥꯏꯅ ꯍꯥꯏꯔꯛꯄꯁꯦ ꯑꯩ ꯇꯁꯦꯡꯅ ꯌꯥꯝ ꯊꯤꯅ ꯄꯥꯝꯖꯔꯛꯑꯦꯕ꯫ ꯑꯗꯨꯃꯛꯄꯨ ꯑꯩ ꯁꯤꯒꯤꯁꯦ ꯏꯟꯈꯠꯂꯛꯄ ꯃꯇꯝꯗ ꯁꯨꯡꯐꯪ ꯍꯦꯛ ꯐꯪꯉꯛꯇꯦꯕ꯫ ꯏꯃꯥꯟꯅꯕꯈꯩꯅ ꯑꯩꯁꯦꯀꯣ ꯂꯛꯅꯕ ꯑꯃꯒ ꯑꯣꯏꯔꯒ ꯂꯩ, ꯅꯨꯄꯤꯁꯨ ꯃꯉꯥꯏꯔꯦ ꯋꯥꯔꯤꯒꯨꯝꯕ ꯁꯥꯟꯅꯕꯁꯦ ꯂꯦꯐ ꯑꯣꯟ ꯁꯤꯟꯗ ꯉꯥꯛꯇꯅꯦ ꯊꯝꯕꯤꯔꯝꯗꯣꯏꯁꯦ꯫ ꯈ꯭ꯋꯥꯏ ꯃꯔꯨ ꯑꯣꯏꯅ ꯏꯃꯨꯡ ꯃꯅꯨꯡꯀꯣ, ꯑꯩꯈꯣꯏ ꯃꯥꯒ ꯑꯩꯈꯣꯏ ꯕꯥꯒꯅꯁꯨ ꯑꯩꯁꯦ ꯇꯁꯦꯡꯅ ꯑꯩꯒꯤ ꯋꯥꯁꯦ ꯊꯧꯑꯣꯏꯕꯤꯗꯦꯕ, ꯏꯁꯝ ꯁꯝꯅ ꯔꯦꯁꯄꯦꯛ ꯇꯧꯕꯤꯔꯝꯗꯦꯕ ꯑꯩꯁꯦ꯫ ꯑꯗꯨꯕꯨ ꯁꯤꯒꯤꯁꯦ ꯄꯨꯍꯣꯡꯗꯤ ꯍꯣꯡꯉꯛꯈꯤꯑꯕ꯫ ꯑꯩꯅ ꯀꯟꯅ ꯍꯣꯠꯅꯖꯕꯗꯒꯤꯗꯤꯀꯣ, ꯑꯩ ꯍꯧꯖꯤꯛꯁꯦ ꯑꯩꯈꯣꯏꯒꯤ ꯃꯥꯒ ꯑꯩꯈꯣꯏ ꯕꯥꯒꯅꯁꯨ ꯑꯩꯉꯣꯟꯗ ꯐꯖꯅ ꯕꯦꯕꯥꯔ ꯇꯧꯔꯦ꯫ ꯑꯩꯅ ꯌꯨꯝꯁꯤꯗꯀꯣ, ꯑꯩꯅ ꯇꯧꯅꯤꯡꯕ ꯊꯕꯛ ꯑꯃ ꯇꯧꯕ ꯃꯇꯝꯗ ꯀꯅꯥꯝꯇꯅ ꯌꯦꯠꯄꯤꯗ꯭ꯔꯦꯕꯀꯣ꯫ ꯑꯗꯒꯤꯗꯤ ꯏꯃꯥꯟꯅꯕꯈꯩꯅꯁꯨ ꯑꯩꯉꯣꯟꯗ ꯔꯦꯁꯄꯦꯛ ꯇꯧꯕꯤꯔꯦ꯫ ꯅꯨꯄꯤꯒꯁꯦꯀꯣ, ꯋꯥꯔꯤ ꯁꯥꯟꯅꯕ ꯃꯇꯝꯗ ꯑꯗꯨꯝ ꯃꯣꯏꯅ ꯑꯩꯉꯣꯟꯗ ꯄꯤꯐꯝ ꯊꯣꯛꯄ ꯔꯦꯁꯄꯦꯛꯇꯣ ꯑꯗꯨꯁꯨ ꯐꯪꯉꯦꯕ꯫ ꯑꯗꯒꯤ ꯁꯨꯡꯈꯪ ꯈꯪꯅꯗꯕ ꯁ꯭ꯇ꯭ꯔꯦꯟꯖꯔꯅꯐꯥꯎ ꯑꯩꯉꯣꯟꯗꯅꯦ ꯔꯦꯁꯄꯦꯛꯁꯦ ꯎꯠꯄ ꯍꯧꯒꯠꯂꯛꯑꯦꯕ꯫ ꯌꯦꯡꯉꯤꯕ ꯅꯪꯁꯨꯀꯣ, ꯃꯤꯅ ꯅꯉꯣꯟꯗ ꯔꯦꯁꯄꯦꯛ ꯇꯧꯍꯟꯅꯤꯡꯕ ꯐꯥꯎꯔꯒꯗꯤꯅꯦꯀꯣ, ꯅꯪꯅ ꯉꯁꯤꯗꯒꯤ ꯍꯦꯛꯇ ꯍꯧꯕꯅꯦ, ꯇꯧꯕ ꯌꯥꯕ ꯊꯕꯛꯅꯦ ꯑꯍꯨꯝ ꯍꯥꯏꯖꯔꯛꯀꯦꯕ꯫ ꯁꯤꯒꯤ ꯊꯕꯛꯈꯩꯁꯤꯕꯨ ꯇꯧꯔꯒꯗꯤꯅꯦ, ꯅꯪꯅꯦ, ꯃꯤꯅ ꯅꯉꯣꯟꯗ ꯔꯦꯁꯄꯦꯛ ꯇꯧꯕ ꯁꯨꯡꯁꯣꯏ ꯁꯣꯏꯗꯅ ꯍꯦꯟꯒꯠꯂꯛꯀꯅꯦꯕ꯫ ꯍꯧꯖꯤꯜꯂꯁꯤꯀꯣ꯫ ꯈ꯭ꯋꯥꯏ ꯐꯥꯔꯁꯇꯅꯦꯀꯣ, ꯃꯤꯅ ꯅꯉꯣꯟꯗ ꯔꯦꯁꯄꯦꯛ ꯇꯧꯍꯜꯂꯛꯀꯦ ꯍꯥꯏꯔꯒꯗꯤ, ꯃꯔꯨ ꯑꯣꯏꯅ ꯅꯣꯏ ꯃꯥꯒ ꯅꯣꯏ ꯕꯥꯒꯅ ꯅꯉꯣꯟꯗ ꯔꯦꯁꯄꯦꯛ ꯇꯧꯍꯜꯂꯛꯀꯦ ꯍꯥꯏꯔꯒꯗꯤꯅꯦ, ꯁ꯭ꯇꯥꯔꯠ ꯑꯔꯅꯤꯡ ꯃꯅꯤ꯫ ꯄꯩꯁꯥ ꯇꯥꯟꯕ ꯍꯧꯋꯣꯕ꯫ ꯅꯪꯅꯅꯦ, ꯅꯁꯥꯒꯤ ꯄꯩꯁꯥ ꯍꯦꯛ ꯇꯥꯟꯕ ꯍꯧꯒꯠꯂꯛꯄ ꯃꯇꯝꯗꯅꯦ, ꯅꯉꯣꯟꯗꯅꯦ, ꯅꯣꯏ ꯃꯥꯒ ꯅꯣꯏ ꯕꯥꯒꯅꯅꯦꯀꯣ, ꯔꯦꯁꯄꯦꯛ ꯇꯧꯕ ꯁꯨꯡꯁꯣꯏ ꯁꯣꯏꯗꯅ ꯍꯦꯟꯒꯠꯂꯛꯀꯅꯦꯕ꯫ ꯑꯗꯨ ꯅꯠꯇꯕꯤꯗꯀꯣ, ꯅꯪꯅ ꯄꯩꯁꯥꯁꯦ ꯇꯥꯟꯗꯕꯤꯗ, ꯅꯪꯅ ꯑꯗꯨꯝ ꯅꯪꯒꯤ ꯇꯧꯐꯝ ꯊꯣꯛꯄ ꯈꯔ ꯇꯧꯔꯒ ꯂꯩꯔꯒ, ꯅꯣꯏ ꯃꯥ ꯍꯣꯏꯗꯒꯤ ꯄꯩꯁꯥ ꯑꯗꯨꯝ ꯅꯤꯔ ꯅꯤꯔꯒ ꯂꯧꯔꯒ ꯂꯩꯔꯒꯗꯤꯅꯦ, ꯇ꯭ꯔꯁ ꯃꯤ, ꯃꯣꯏꯅꯅꯦ, ꯅꯉꯣꯟꯗꯅꯦ, ꯕꯦꯕꯥꯔ ꯇꯧꯕꯅꯦ, ꯊꯤꯅ ꯍꯟꯊꯒꯅꯦꯕ, ꯕꯦꯕꯥꯔ ꯇꯧꯕꯤꯔꯣꯏꯕ꯫ ꯃꯔꯝꯗꯤ ꯅꯪꯁꯦ ꯅꯨꯡꯁꯤꯔꯣꯏ ꯍꯥꯏꯕꯗꯤ ꯅꯠꯇꯦꯀꯣ, ꯅꯨꯡꯁꯤꯅꯤ ꯃꯆꯥꯅꯤ, ꯑꯗꯨꯃꯛꯄꯨ ꯅꯪꯁꯦ ꯑꯉꯥꯡ ꯃꯆꯥ ꯑꯃꯒꯤ ꯇꯥꯏꯞꯇ ꯑꯗꯨꯝ ꯇ꯭ꯔꯤꯠ ꯇꯧꯔꯒ ꯂꯩꯅꯦꯕ, ꯑꯗꯨ ꯑꯉꯥꯡ ꯑꯃꯒꯤ ꯇꯥꯏꯞꯇ ꯎꯔꯒ ꯂꯩꯅꯦꯕ꯫ ꯑꯩ ꯏꯃꯥꯟꯅꯕ ꯑꯃ ꯂꯩꯌꯦ, ꯃꯥꯅ ꯑꯩꯉꯣꯟꯗ ꯍꯥꯏꯌꯦꯕꯀꯣ, ꯅꯣꯡꯃ ꯑꯩꯉꯣꯟꯗ ꯁꯥꯎꯔꯒ ꯃꯥꯅ ꯋꯥꯔꯤ ꯇꯝꯕ ꯍꯥꯏꯇꯥꯔꯦꯀꯣ, "ꯑꯁ, ꯑꯩꯈꯣꯏ ꯃꯥ ꯑꯩꯈꯣꯏ ꯕꯥ ꯍꯥꯏꯁꯦ ꯑꯩꯉꯣꯟꯗ ꯁꯨꯝ ꯌꯦꯡꯁꯤꯜ ꯂꯩ, ꯑꯉꯥꯡ ꯃꯆꯥꯒꯤ ꯇꯥꯏꯞꯇ ꯇꯧꯔ ꯂꯩ ꯈꯣꯠꯂ ꯂꯩ"ꯅ꯫ ꯑꯗ ꯑꯩꯅ ꯃꯁꯥꯗ ꯗꯥꯏꯔꯦꯛ ꯍꯥꯏꯕ, ꯃꯁꯥꯗꯅꯤꯀꯣ ꯗꯥꯏꯔꯦꯛ ꯑꯩꯅ ꯍꯥꯏꯁꯦ, "ꯅꯪꯅ ꯅꯄꯥꯗꯒꯤ ꯄꯩꯁꯥ ꯅꯤꯔꯒ ꯂꯩꯔꯤ, ꯑꯗꯨꯝ ꯍꯧꯖꯤꯛꯐꯥꯎꯗ ꯆꯍꯤꯁꯨ ꯑꯩꯒ ꯃꯥꯟꯅꯔꯤꯅꯤ, ꯑꯩꯉꯣꯟꯗꯒꯤꯕꯨ ꯍꯦꯛ ꯍꯟꯅ ꯍꯜꯂꯤꯅꯤ, ꯆꯍꯤ 22 ꯁꯨꯔꯕ ꯅꯪꯅ ꯅꯄꯥꯗꯒꯤ ꯄꯩꯁꯥ ꯑꯗꯨꯝ ꯅꯤꯔꯒ ꯂꯩ, ꯑꯗꯨ ꯑꯣꯏꯔꯒꯗꯤ ꯅꯪꯁꯦ ꯀꯃꯥꯏꯅꯅꯣ ꯅꯣꯏ ꯕꯥ ꯍꯣꯏ ꯅꯣꯏ ꯃꯥ ꯍꯣꯏꯅ ꯅꯪꯁꯦ ꯑꯉꯥꯡꯒꯤ ꯇꯥꯏꯞꯇ ꯇ꯭ꯔꯤꯠ ꯇꯧꯔꯣꯏꯗꯣꯏꯁꯦ?"ꯅ ꯍꯪꯉꯦꯕ ꯑꯩꯅ꯫ ꯃꯁꯥꯗꯅꯦꯕ ꯑꯩꯅ ꯁꯨꯃꯥꯏꯅ ꯍꯪꯉꯤꯁꯦ꯫ ꯃꯔꯝꯗꯤꯀꯣ, ꯃꯥꯅ ꯊꯕꯛꯀꯨꯝꯕ ꯇꯁꯦꯡꯅ ꯃꯥꯅ ꯄꯩꯁꯥ ꯇꯥꯟꯗ꯭ꯔꯃꯛꯁꯨ ꯌꯥꯝ ꯀꯟꯅ ꯍꯣꯠꯅꯗꯅ ꯀꯩꯗꯅ ꯇꯧꯔ ꯂꯩꯕꯁꯨ ꯅꯠꯇꯕ ꯑꯃꯨꯛ꯫ ꯃꯥꯒꯤ, ꯍꯥꯏꯗꯤ, ꯂꯩꯇ꯭ꯔꯦꯕ꯫ ꯃꯥꯒꯤ ꯊꯕꯛ ꯀꯩꯀꯥꯗꯨꯁꯨ ꯀꯩꯁꯨ, ꯃꯥꯒꯤ ꯏꯃꯨꯡ ꯃꯅꯨꯡꯒꯤ ꯄꯥꯈꯣꯟꯒꯨꯝꯕ ꯈꯔ ꯆꯠꯄ ꯑꯗꯨꯒꯨꯝꯕ ꯃꯉꯥꯏꯔꯦꯕ, ꯃꯤ ꯀꯣꯏꯗꯅ ꯂꯥꯡꯗꯅ ꯈꯔ ꯂꯩꯕ ꯃꯉꯥꯏꯔꯦꯕ꯫ ꯑꯗꯨ ꯈꯛ ꯇꯧꯔꯒ ꯂꯩꯔꯦ, ꯑꯗꯨꯒ ꯄꯩꯁꯥꯁꯨ ꯇꯥꯟꯅꯕꯁꯨ ꯀꯔꯤꯝ ꯍꯣꯠꯅꯗꯦꯕ꯫ ꯑꯗꯨ ꯑꯣꯏꯔꯒꯗꯤ ꯃꯣꯏ ꯃꯥꯒ ꯃꯣꯏ ꯕꯥꯒꯅ ꯀꯃꯥꯏꯅꯅꯣꯕ ꯃꯉꯣꯟꯗ ꯎꯁꯤꯠꯄꯤꯗꯣꯏꯁꯦ? ꯑꯩꯅ ꯍꯥꯏꯌꯦꯕ, ꯑꯩꯅꯕꯨ ꯅꯪꯁꯦ ꯏꯃꯥꯟꯅꯕ ꯑꯃ ꯑꯣꯏꯔꯒꯗꯤ, ꯏꯃꯥꯟꯅꯕ ꯑꯃ ꯑꯣꯏꯅꯗꯤ ꯌꯥꯝ ꯅꯨꯡꯁꯤ, ꯑꯗꯨꯕꯨ ꯃꯤ ꯑꯃ ꯑꯣꯏꯅ, ꯅꯨꯄꯥ ꯑꯃ ꯑꯣꯏꯅꯗꯤ ꯑꯩꯅꯕꯨ ꯔꯦꯁꯄꯦꯛ ꯇꯧꯗꯦ ꯅꯪꯁꯦ꯫ ꯁꯤꯃꯛꯅꯤꯀꯣ ꯑꯩꯅ ꯍꯥꯏꯁꯦ꯫ ꯑꯗꯨ ꯑꯣꯏꯔꯒꯗꯤ ꯅꯪ ꯅꯣꯏ ꯃꯥꯒ ꯅꯣꯏ ꯕꯥꯒꯅꯗꯤ ꯑꯍꯟ, ꯅꯪ ꯊꯥꯛꯄꯤꯔꯤꯕ, ꯄꯩꯁꯥ ꯋꯥꯅ ꯇꯥꯟꯖꯔꯤꯕ ꯃꯣꯏꯅꯗꯤ ꯅꯪꯁꯦ ꯀꯃꯥꯏꯅ ꯔꯦꯁꯄꯦꯛ, ꯑꯍꯟ ꯑꯃꯒꯤ ꯇꯥꯏꯞꯇ ꯅꯨꯄꯥ ꯑꯃ ꯑꯣꯏꯅ ꯔꯦꯁꯄꯦꯛ ꯀꯃꯥꯏꯅ ꯇꯧꯕꯤꯗꯣꯏꯅꯣꯅ ꯍꯪꯉꯦꯕ꯫ ꯁꯤꯅꯦꯕꯀꯣ, ꯅꯁꯥꯒꯤ ꯄꯩꯁꯥ ꯇꯥꯟꯖꯗ꯭ꯔꯤꯈꯩꯅꯦ, ꯅꯪ ꯅꯣꯏ ꯃꯥꯒ ꯅꯣꯏ ꯕꯥꯒꯅꯅꯦ ꯑꯗꯨꯝ ꯑꯉꯥꯡ ꯃꯆꯥ ꯑꯃꯒꯤ ꯇꯥꯏꯞꯇ ꯎꯔꯒ ꯂꯩꯅꯦꯕ꯫ ꯑꯗꯨꯅ ꯅꯪ ꯅꯁꯥꯒꯤ ꯄꯩꯁꯥ ꯇꯥꯟꯖꯕ ꯍꯧꯖꯔꯛꯑꯣꯕ꯫ ꯅꯪ ꯅꯁꯥꯒꯤ ꯄꯩꯁꯥ ꯇꯥꯟꯖꯕ ꯍꯧꯖꯔꯛꯄꯗꯒꯤꯗꯤ ꯅꯉꯣꯟꯗ ꯔꯦꯁꯄꯣꯟꯁꯤꯕꯤꯂꯤꯇꯤ ꯑꯃꯗꯤ ꯂꯥꯛꯑꯅꯦꯕ꯫ ꯅꯪꯒꯤ ꯄꯩꯁꯥꯗꯨꯒꯤ ꯉꯥꯛꯇ ꯅꯠꯇꯦꯕ, ꯅꯪ ꯄꯩꯁꯥ ꯂꯥꯈ 1 ꯇꯥꯜꯂꯣ ꯍꯥꯏꯕ ꯅꯠꯇꯦ, 10,000 ꯐꯥꯎ ꯇꯥꯜꯂꯣ ꯍꯥꯏꯕ ꯅꯠꯇꯦꯕ꯫ ꯅꯪ ꯖꯁ ꯅꯪꯒꯤ ꯈꯔ ꯑꯉꯝꯕ ꯈꯔ ꯇꯥꯟꯖꯔꯛꯄ ꯃꯇꯝꯗꯅꯦ, ꯑꯣ, ꯅꯪꯒꯤ ꯔꯦꯁꯄꯣꯟꯁꯤꯕꯤꯂꯤꯇꯤ ꯂꯧꯕ ꯉꯝꯖꯔꯦꯀꯣ, ꯔꯤꯁꯣꯔꯁ ꯇꯨꯡꯁꯤꯟꯕ ꯉꯝꯖꯔꯛꯑꯦꯀꯣ ꯍꯥꯏꯕꯁꯦ ꯅꯣꯏ ꯃꯥꯒ ꯅꯣꯏ ꯕꯥꯒꯅ ꯈꯪꯒꯠꯂꯛꯑꯅꯦꯕ꯫ ꯑꯗꯒꯤꯗꯤ ꯅꯪꯉꯣꯟꯗ ꯊꯥꯗꯣꯛꯄ ꯈꯔ ꯍꯧꯔꯛꯑꯅꯦꯕ, ꯐ꯭ꯔꯤꯗꯝꯁꯨ ꯐꯪꯉꯛꯑꯅꯦꯕ꯫ ꯑꯩꯒꯤ ꯑꯣꯏꯅꯁꯨ ꯌꯥꯝ ꯊꯤꯅ ꯐ꯭ꯔꯤꯗꯝ ꯐꯪꯉꯤꯀꯣ꯫ ꯑꯩꯅ ꯂꯩꯅꯤꯡꯕ ꯂꯩꯕ, ꯁꯦꯠꯅꯤꯡꯕ ꯁꯦꯠꯄ, ꯆꯥꯅꯤꯡꯕ ꯆꯥꯕ, ꯁꯤꯒꯨꯝꯕ ꯃꯌꯥꯝꯁꯦ ꯏꯁꯥꯒꯤ ꯄꯩꯁꯥ ꯂꯩꯖꯔꯛꯄ ꯃꯇꯝꯗꯒꯤꯗꯤ ꯉꯝꯈꯠꯂꯛꯑꯦꯕ꯫ ꯑꯗꯨꯗꯒꯤꯗꯤ ꯅꯣꯏ ꯃꯥ ꯍꯣꯏꯅꯁꯨ ꯅꯉꯣꯟꯗ ꯄꯥꯛꯅ ꯌꯦꯡꯁꯤꯟꯕꯤꯔꯛꯑꯔꯣꯏꯕ꯫ ꯌꯦꯡꯁꯤꯟꯕꯤꯔꯛꯑꯔꯣꯏꯗꯤ ꯅꯉꯣꯟꯗ ꯍꯦꯛꯇ ꯑꯗꯨ ꯇꯧꯏ ꯑꯗꯥ ꯇꯧꯏꯅ ꯖꯁꯀ ꯄꯨꯡꯇꯧ ꯇꯧꯕꯗꯣ ꯑꯗꯨꯁꯨ ꯇꯧꯔꯛꯑꯔꯣꯏꯕ, ꯔꯦꯁꯄꯦꯛ ꯇꯧꯕ ꯍꯦꯟꯒꯠꯂꯛꯀꯅꯦꯕꯀꯣ꯫ ꯑꯗꯨꯅ ꯅꯝꯕꯔ 1 ꯑꯣꯏꯅꯀꯣ, ꯅꯣꯏ ꯃꯥꯒ ꯅꯣꯏ ꯕꯥꯒꯅ ꯅꯉꯣꯟꯗ ꯔꯦꯁꯄꯦꯛ ꯇꯧꯍꯜꯂꯛꯀꯦ ꯍꯥꯏꯔꯒꯗꯤ ꯄꯩꯁꯥ ꯇꯥꯟꯕ ꯍꯧꯋꯣꯕ꯫ ꯄꯩꯁꯥ ꯇꯥꯟꯕꯁꯦ ꯍꯦꯛꯇ, ꯑꯩꯅ ꯍꯥꯏꯕꯗꯣ, ꯌꯥꯝ ꯍꯦꯛꯇ ꯇꯥꯜꯂꯣ ꯍꯥꯏꯕ ꯋꯥ ꯅꯠꯇꯦꯕ, ꯇꯥꯟꯅꯕ ꯑꯣꯏꯅ ꯍꯣꯠꯅꯔꯛꯑꯣꯕ꯫ ꯅꯪ ꯇꯥꯟꯗ꯭ꯔꯤꯉꯩ ꯃꯅꯨꯡꯗꯁꯨꯅꯦ ꯑꯗꯨꯝ ꯀꯩꯁꯨ ꯀꯥꯏꯔꯣꯏꯕ, ꯇꯥꯟꯅꯕ ꯑꯣꯏꯅ ꯍꯣꯠꯅꯧꯕ꯫ ꯍꯣꯠꯅꯒꯠꯂꯛꯄ ꯃꯇꯝꯗ ꯅꯪ ꯑꯗꯨꯝ ꯔꯦꯁꯄꯦꯛ ꯇꯧꯕ ꯍꯧꯒꯠꯂꯛꯑꯅꯦꯕꯀꯣ꯫ ꯁꯤꯃ ꯂꯩꯔꯦꯀꯣ꯫ ꯑꯗꯨꯒ ꯑꯅꯤꯁꯨꯕꯗꯅꯦꯀꯣ, ꯃꯤꯅ ꯅꯉꯣꯟꯗ ꯔꯦꯁꯄꯦꯛ ꯇꯧꯕꯒꯦ ꯍꯥꯏꯔꯒꯗꯤꯀꯣ, ꯅꯨꯄꯤ ꯈꯪꯗꯦ, ꯅꯃꯥꯟꯅꯕ ꯈꯪꯗꯦ, ꯏꯃꯨꯡ ꯃꯅꯨꯡ ꯈꯪꯗꯦ, ꯅꯣꯏ ꯃꯥꯒ ꯅꯣꯏ ꯕꯥꯒꯁꯨ ꯈꯪꯗꯦꯕꯀꯣ, ꯁ꯭ꯇꯣꯞ ꯁꯤꯀꯤꯡ ꯚꯦꯂꯤꯗꯦꯁꯟ꯫ ꯚꯦꯂꯤꯗꯦꯁꯟ ꯁꯤꯛ ꯇꯧꯕꯁꯦ ꯇꯣꯛꯑꯣꯕꯀꯣ꯫ ꯚꯦꯂꯤꯗꯦꯁꯟ ꯁꯤꯛ ꯇꯧꯕ ꯍꯥꯏꯕꯒꯤ ꯃꯤꯅꯤꯡꯁꯤꯅꯀꯣ, ꯅꯪꯅ ꯗ꯭ꯔꯦꯁ ꯑꯃꯒ ꯁꯦꯠꯂꯦ ꯍꯥꯏꯔꯁꯦꯕꯀꯣ, ꯁꯤꯒꯤ ꯗ꯭ꯔꯦꯁꯁꯦ ꯃꯤꯉꯣꯟꯗ ꯐꯖꯕ꯭ꯔꯥ ꯐꯖꯕ꯭ꯔꯥꯅ ꯑꯗꯨꯝ ꯍꯪꯉꯒ ꯂꯩꯕ꯫ ꯑꯗꯨꯒ ꯀꯩꯒꯨꯝꯕ ꯃꯤꯁꯤꯅ ꯐꯖꯩ ꯍꯥꯏꯔꯒꯗꯤ ꯅꯪ ꯍꯔꯥꯎꯔꯅꯦꯕꯀꯣ, ꯑꯗꯨꯒ ꯐꯖꯗꯦꯅ ꯍꯥꯏꯔꯦꯕꯀꯣ, ꯑꯗꯨ ꯑꯣꯏꯔꯒꯗꯤ ꯅꯪꯁꯦ ꯀꯩꯅꯣ ꯇꯧꯕ ꯍꯥꯏꯇꯥꯔꯦ, ꯅꯨꯡꯉꯥꯏꯇꯕ ꯍꯥꯏꯇꯥꯔꯦ꯫ ꯃꯤꯅ ꯐꯖꯩ ꯍꯥꯏꯔꯛꯇ꯭ꯔꯤꯈꯩ ꯅꯪꯁꯦ ꯑꯗꯨꯝ ꯅꯨꯡꯉꯥꯏꯇꯕ꯫ ꯅꯪꯅ ꯊꯕꯛ ꯑꯃ ꯇꯧꯔꯦ ꯍꯥꯏꯔꯁꯤꯅ, ꯅꯪꯅꯗꯤ ꯐꯩꯀꯣ ꯁꯤꯒꯤ ꯊꯕꯛꯁꯦ ꯇꯧꯔꯤꯁꯦ ꯀꯥꯏꯅ ꯅꯁꯥꯅ ꯑꯗꯨꯝ ꯈꯟꯖꯕ꯫ ꯑꯗꯣ ꯀꯅꯥꯒꯨꯝꯕ ꯑꯝꯇꯅ ꯅꯉꯣꯟꯗ ꯀꯝꯄ꯭ꯂꯤꯃꯦꯟꯒ ꯄꯤꯔꯛꯇ꯭ꯔꯕꯀꯣ, ꯅꯪꯒ ꯃꯤ ꯅꯃꯥꯟꯅꯕꯅꯒ "ꯏꯁ, ꯅꯪ ꯇꯧꯔꯤꯗꯣ ꯌꯥꯝ ꯐꯩꯅꯦ ꯏꯇꯥꯎ" ꯀꯥꯏ ꯍꯥꯏꯔꯛꯇ꯭ꯔꯕ, ꯑꯗꯨ ꯑꯣꯏꯔꯒꯗꯤ ꯅꯪꯁꯦ ꯇꯁꯦꯡꯅ ꯅꯨꯡꯉꯥꯏꯖꯗꯕ꯫ ꯁꯤꯒꯤꯁꯦ ꯁꯨꯃꯥꯏꯅ ꯇꯧꯔꯤꯈꯩꯅꯦ ꯅꯪ ꯌꯥꯔꯣꯏꯕ꯫ ꯅꯪ ꯅꯁꯥꯁꯨ ꯋꯥꯖꯒꯅꯤ, ꯅꯪ ꯅꯁꯥꯁꯨ ꯅꯨꯡꯉꯥꯏꯖꯔꯣꯏ, ꯑꯗꯨꯒ ꯃꯤꯅ ꯅꯉꯣꯟꯗꯁꯨ ꯔꯦꯁꯄꯦꯛ ꯇꯧꯔꯣꯏꯕ꯫ ꯃꯔꯝꯗꯤ ꯅꯪ ꯃꯤꯒꯤ ꯋꯥꯗ ꯌꯥꯝ ꯆꯠꯀꯅꯦꯕ ꯁꯨꯃꯥꯏꯅ ꯇꯧꯔꯒꯗꯤ꯫ ꯃꯤꯒꯤ ꯚꯦꯂꯤꯗꯦꯁꯟꯁꯦ, ꯁꯪꯁꯥꯔꯁꯤꯗ ꯀꯅꯥꯝꯇꯒꯤ ꯚꯦꯂꯤꯗꯦꯁꯟ ꯌꯥꯎꯗ꯭ꯔꯁꯨ ꯌꯥꯏꯑꯕ꯫ ꯄꯥꯝꯅꯣ ꯍꯥꯏꯕꯗꯤ ꯅꯠꯇꯦꯀꯣ, ꯑꯩꯈꯣꯏꯁꯦ ꯁꯣꯁꯦꯜ ꯕꯤꯡꯁꯅꯦ, ꯑꯩꯈꯣꯏꯁꯦ ꯂꯩꯃꯤꯟꯅꯔꯤꯕ ꯃꯤ ꯇ꯭ꯔꯥꯏꯕꯅꯦꯕ ꯑꯩꯈꯣꯏꯁꯦ, ꯑꯩꯈꯣꯏ ꯃꯤꯑꯣꯏꯕ ꯍꯥꯏꯁꯦꯀꯣ, ꯄꯨꯟꯅ ꯂꯩꯃꯤꯟꯅꯕꯅꯦꯕ, ꯖꯤꯕ ꯑꯃꯅꯦꯕ꯫ ꯑꯗꯨꯅ ꯃꯤ ꯑꯃꯅ ꯐꯩ ꯍꯥꯏꯔꯛꯄꯁꯦ ꯄꯥꯝꯅꯦꯕ, ꯑꯩꯁꯨ ꯄꯥꯝꯃꯦꯕ, ꯀꯩꯒꯤ ꯄꯥꯝꯃꯣꯏꯗꯣꯏꯅꯣꯕꯀꯣ? ꯑꯗꯨꯃꯛꯄꯨ ꯑꯩ ꯀꯅꯥꯝꯇꯒꯤꯗꯤ ꯗꯔꯀꯥꯔ ꯇꯥꯗꯦꯕ ꯚꯦꯂꯤꯗꯦꯁꯟꯁꯦ꯫ ꯑꯩꯅ ꯇꯧꯔꯤꯕ ꯊꯕꯛꯁꯦ ꯏꯁꯥꯅ ꯐꯩꯌꯦꯅ ꯈꯟꯖꯕꯅꯤꯅꯅꯦ, ꯀꯅꯥꯝꯇꯅ ꯑꯩꯉꯣꯟꯗ ꯐꯩꯌꯦꯅ ꯍꯥꯏꯔꯛꯇ꯭ꯔꯒꯁꯨ ꯑꯩ ꯑꯗꯨꯝ ꯇꯧꯔ ꯂꯩꯒꯅꯦꯕ꯫ ꯁꯤꯒꯤ ꯃꯇꯥꯡꯗ ꯑꯩ ꯍꯥꯏꯒꯦ, ꯚꯦꯂꯤꯗꯦꯁꯟ ꯄꯥꯝꯕꯒ ꯚꯦꯂꯤꯗꯦꯁꯟ ꯗꯔꯀꯥꯔ ꯇꯥꯕꯒꯒꯤ ꯈꯦꯠꯅꯕꯁꯦ ꯑꯩ ꯑꯃ ꯍꯥꯏꯒꯦꯕꯀꯣ꯫ ꯅꯨꯄꯤ ꯑꯃ ꯂꯩꯔꯝꯃꯦꯕꯀꯣ, ꯑꯩꯅ ꯌꯥꯝ ꯅꯨꯡꯁꯤꯖꯕ꯫ ꯑꯗ ꯃꯉꯣꯟꯗꯒꯤ ꯑꯩꯅ ꯚꯦꯂꯤꯗꯦꯁꯟ ꯅꯤꯈꯤꯕꯁꯦ, ꯅꯤꯔꯤꯅꯤꯀꯣ, ꯑꯩꯅ ꯍꯧꯖꯤꯛ ꯁ꯭ꯇꯣꯞ ꯁꯤꯀꯤꯡ ꯚꯦꯂꯤꯗꯦꯁꯟ ꯍꯥꯏꯔꯒ ꯑꯩꯅꯗꯤ ꯃꯉꯣꯟꯗ ꯅꯤꯔꯤꯅꯤꯀꯣ꯫ ꯑꯗꯣ ꯅꯤꯕꯒꯤ ꯃꯇꯥꯡꯁꯤꯗ ꯑꯩ ꯑꯦꯛꯖꯥꯝꯄꯜ ꯑꯃ ꯄꯤꯒꯦꯕꯀꯣ꯫ ꯑꯗ ꯍꯟꯗꯛ ꯆꯍꯤꯒꯤ ꯑꯣꯏꯅ ꯑꯩꯉꯣꯟꯗ ꯈ꯭ꯋꯥꯏꯗꯒꯤ ꯅꯨꯡꯉꯥꯏꯇꯕ ꯊꯧꯗꯣꯛꯁꯦ ꯃꯔꯤ ꯊꯣꯛꯈ꯭ꯔꯦ꯫ ꯃꯔꯤ ꯊꯣꯛꯈꯤꯕꯁꯦ, ꯅꯨꯄꯤ ꯀꯥꯏꯅꯕ ꯑꯃ ꯂꯩꯔꯦ, ꯅꯨꯄꯤꯅ ꯊꯣꯛꯂꯛꯑꯣ ꯌꯥꯗꯕ ꯑꯃ ꯂꯩꯔꯦ, ꯑꯗꯩꯗꯤ ꯑꯩꯈꯣꯏ ꯕꯥꯗ ꯑꯩꯅ ꯌꯥꯝ ꯖꯖ ꯇꯧꯔꯨꯕꯁꯦ ꯂꯥꯜꯂꯦꯅ ꯈꯪꯉꯛꯄ ꯅꯨꯃꯤꯠ ꯑꯃꯗ ꯌꯥꯝ ꯅꯨꯡꯉꯥꯏꯈꯤꯗ꯭ꯔꯦꯀꯣ꯫ ꯑꯗꯨꯒ ꯑꯍꯥꯟꯕ ꯑꯣꯏꯅ, ꯍꯟꯗꯛ ꯆꯍꯤꯒꯤ ꯑꯍꯥꯟꯕ ꯑꯣꯏꯅ ꯅꯨꯡꯉꯥꯏꯈꯤꯗꯕꯁꯦ, ꯑꯩꯉꯣꯟꯗ ꯑꯩꯈꯣꯏꯒꯤ ꯔꯤꯂꯦꯇꯤꯞꯁ ꯑꯃꯅ ꯑꯩꯉꯣꯟꯗ ꯌꯥꯝ ꯐꯖꯅ ꯉꯥꯡꯉꯛꯈꯤꯕ ꯑꯃ ꯂꯩꯌꯦꯕꯀꯣ, ꯑꯩꯈꯣꯏ ꯃꯥꯗ ꯉꯥꯡꯉꯛꯄ ꯑꯩꯒꯤ ꯃꯔꯝꯗꯀꯣ꯫ ꯍꯥꯏꯗꯤ, ꯑꯩ ꯍꯥꯏꯒꯦꯀꯣ, ꯁꯨꯃꯥꯏꯅ ꯇꯧꯔꯦ꯫ ꯑꯩꯅ ꯁꯤꯒꯨꯝꯕ ꯚꯤꯗꯤꯑꯣ ꯊꯥꯒꯠꯄꯁꯦꯀꯣ, ꯖꯨꯠ ꯆꯥꯗꯕ ꯄꯣꯔꯟꯒꯤ ꯃꯇꯝ ꯃꯔꯝꯗꯒ ꯁꯨꯝ ꯊꯥꯒꯠꯄꯁꯦꯀꯣ, ꯃꯥꯁꯇꯔꯕꯦꯁꯟ ꯇꯧꯕ, ꯄꯣꯠ ꯁꯨꯕ ꯀꯥꯏꯅꯒ ꯁꯨꯝ ꯊꯥꯒꯠꯄꯁꯦ, ꯁꯤꯗ ꯍꯥꯏꯇꯥꯔꯦꯅꯦ, ꯑꯩꯈꯣꯏ ꯃꯥꯒꯤ ꯅꯝꯕꯔꯁꯤꯗꯀꯣ, ꯑꯩꯈꯣꯏ ꯃꯥꯒꯤ ꯐꯣꯟꯒꯁꯦ ꯑꯩ ꯑꯗꯨꯝ ꯄꯥꯏꯕ, ꯑꯩꯒꯤ ꯚꯤꯗꯤꯑꯣꯒ ꯂꯥꯏꯛ ꯅꯝꯕ ꯈꯣꯠꯄꯒꯤ꯫ ꯑꯗꯨꯗ ꯑꯩꯈꯣꯏ ꯃꯔꯤ ꯃꯇꯥ ꯑꯃꯅꯅꯦ ꯌꯥꯝ ꯊꯤꯅ ꯉꯥꯡꯉꯛꯑꯕ ꯍꯥꯏꯇꯥꯔꯦ꯫ ꯑꯩꯒꯤ ꯚꯤꯗꯤꯑꯣꯁꯦ ꯊꯥꯖꯤꯜꯂꯛꯑꯕ, ꯑꯩꯅ ꯊꯦꯡꯅꯔꯤꯅꯤꯀꯣ, ꯑꯩ ꯚꯤꯗꯤꯑꯣꯁꯦ ꯊꯥꯖꯤꯜꯂꯛꯑꯦꯕꯀꯣ꯫ ꯑꯗꯨꯒ "ꯁꯤ ꯇꯧꯔꯤꯁꯤꯕꯨ ꯀꯃꯥꯏꯅ ꯇꯧꯔꯤꯅꯣ, ꯁ꯭ꯇꯥꯔ ꯁꯟꯅ ꯇꯧꯔꯤꯁꯤꯕꯨ ꯈꯣꯠꯂꯤꯁꯤꯕꯨ" ꯀꯥꯏꯅꯒ ꯐꯖꯅ ꯉꯥꯡꯉꯛꯑꯦꯕꯀꯣ꯫ "ꯁꯤ ꯏꯃꯨꯡ ꯃꯅꯨꯡ ꯆꯦꯟꯗꯕ, ꯁꯥꯒꯩ ꯅꯥꯇꯩ ꯆꯦꯟꯗꯕ ꯊꯕꯛꯅꯤ ꯁꯤ ꯇꯧꯔꯤꯁꯦ ꯈꯣꯠꯂꯤꯁꯦ", ꯑꯗꯒꯤꯗꯤ "ꯑꯩꯁ ꯃꯤꯅ ꯅꯣꯏ ꯑꯉꯥꯡꯗꯨ ꯅꯠꯇ꯭ꯔ ꯁꯤꯁꯦ ꯍꯪꯉꯛꯑꯦ, ꯑꯩꯗꯤ ꯏꯀꯥꯏꯖꯕꯅ ꯂꯣꯏꯔꯦ ꯈꯣꯠꯂꯦ" ꯀꯥꯏꯅ ꯑꯗꯨꯝ ꯑꯩꯅ ꯇꯧꯔꯤꯕ ꯊꯕꯛꯁꯦ ꯌꯥꯝ ꯐꯠꯇꯦꯅ ꯌꯥꯝ ꯊꯤꯅ ꯉꯥꯡꯉꯛꯑꯦꯕꯀꯣ꯫ ꯑꯩꯈꯣꯏ ꯃꯥꯗ ꯐꯣꯟꯐꯧ ꯇꯧꯔꯛꯑꯦꯕ, ꯑꯩ ꯑꯁ꯭ꯋꯥꯏꯗꯀꯣ ꯐꯣꯟ ꯇꯧꯔꯛꯑꯦꯕꯀꯣ꯫ ꯑꯗꯨꯗ ꯑꯩ ꯇꯥꯕ ꯉꯝꯗꯗꯅ ꯑꯗꯨꯝ ꯊꯣꯛꯂꯛꯑꯦꯕꯀꯣ꯫ ꯍꯥꯏꯗꯤ ꯅꯨꯡꯉꯥꯏꯈꯤꯗ꯭ꯔꯦꯕ ꯑꯗꯨꯃꯗꯤ꯫ ꯑꯩꯅ ꯇꯧꯔꯤꯕ ꯊꯕꯛꯁꯤꯗꯤ ꯌꯥꯝ ꯐꯩꯌꯦꯅ ꯈꯜꯂꯒ, ꯑꯗꯒꯤꯗꯤ ꯑꯩꯉꯣꯟꯗ ꯉꯥꯡꯉꯛꯏꯕ ꯃꯤꯗꯨꯁꯨ ꯑꯃꯨꯛꯅꯦꯀꯣ, ꯍꯥꯏꯗꯤ ꯑꯩꯈꯣꯏꯒ ꯁꯤꯗꯕ, ꯑꯩꯈꯣꯏꯒ ꯐꯠꯇꯅꯕ ꯈꯟꯕ ꯃꯔꯤ ꯃꯇꯥꯁꯨ ꯑꯃꯨꯛ ꯅꯠꯇꯦꯕ ꯇꯁꯦꯡꯅ꯫ ꯑꯩꯈꯣꯏꯕꯨ ꯇꯁꯦꯡꯅ ꯐꯅꯕ ꯈꯟꯕ ꯃꯤꯅꯦꯕ꯫ ꯑꯗꯨꯅ ꯐꯅꯕ ꯈꯟꯕ ꯃꯤꯗꯨꯅ ꯑꯗꯨꯃꯥꯏꯅ ꯉꯥꯡꯉꯛꯑꯕꯅꯤꯅ ꯑꯃꯨꯛ ꯍꯦꯟꯅꯁꯨ ꯍꯔꯠ ꯇꯧꯔꯦꯕ꯫ ꯅꯠꯇꯕꯤꯗ ꯑꯩꯈꯣꯏꯗ ꯑꯗꯨꯝ ꯁꯤꯊꯔ ꯂꯩꯕ ꯃꯤ ꯑꯣꯏꯔꯒꯗꯤ, "ꯑꯦ, ꯃꯋꯥ ꯂꯧꯗꯦꯅ" ꯍꯥꯏꯕ ꯌꯥꯕ, ꯑꯗꯨꯁꯨ ꯅꯠꯇꯦꯕ꯫ ꯇꯁꯦꯡꯅ ꯑꯩꯈꯣꯏꯕꯨ ꯐꯅꯕ ꯈꯟꯖꯕ ꯃꯤꯅꯦꯕ꯫ ꯑꯗꯨꯗ ꯑꯩꯁꯦ ꯌꯥꯝ ꯊꯤꯅ ꯍꯔꯠ ꯇꯧꯋꯦꯕꯀꯣ꯫ ꯑꯗꯨꯒꯤ ꯅꯨꯃꯤꯠꯇꯨꯃꯗꯤ ꯑꯩꯒꯤ ꯚꯤꯗꯤꯑꯣꯗꯁꯨ ꯍꯥꯏꯈꯤꯕꯅꯦ, ꯐꯦꯕꯋꯥꯔꯤꯒꯤ ꯗꯦꯠ ꯀꯌꯥꯅꯣꯝ ꯑꯣꯏꯈꯤꯕꯅꯤꯅꯦ꯫ ꯑꯗꯨꯗ ꯑꯩ ꯚꯤꯗꯤꯑꯣꯗꯁꯨ ꯍꯥꯏꯈꯤꯕꯅꯦ, ꯑꯩ ꯅꯨꯡꯉꯥꯏꯇꯦ ꯑꯗꯨꯒꯤ ꯅꯨꯃꯤꯠꯇꯣꯅ꯫ ꯅꯨꯃꯤꯠꯇꯨꯗ ꯚꯤꯗꯤꯑꯣ ꯑꯃꯁꯨ ꯅꯝꯕꯅꯦꯕꯀꯣ꯫ ꯑꯗ ꯁꯤꯒꯤꯁꯤꯗꯀꯣ, ꯁꯤꯒꯤ ꯅꯨꯃꯤꯠꯁꯤꯗ ꯅꯣꯡ ꯅꯤꯅꯤ ꯂꯩꯔꯒ ꯑꯩꯅꯅꯦꯀꯣ, ꯑꯩꯅ ꯍꯧꯖꯤꯛ ꯅꯨꯡꯁꯤꯖꯕ ꯅꯨꯄꯤꯗꯣ, ꯑꯗꯨꯗ ꯑꯩꯅ ꯚꯦꯂꯤꯗꯦꯁꯟ ꯅꯤꯌꯦꯕꯀꯣ꯫ ꯑꯩꯅ ꯀꯃꯥꯏꯅ ꯅꯤꯒꯦ ꯍꯥꯏꯕ ꯃꯇꯝꯁꯤꯗ, ꯃꯥꯒ ꯑꯩ ꯋꯥꯔꯤ ꯁꯥꯟꯅꯕꯗ ꯑꯩꯅ ꯍꯥꯏ, "ꯑꯩꯅ ꯇꯧꯔꯤꯕ ꯊꯕꯛꯁꯦ ꯅꯪꯗꯤ ꯐꯩꯌꯦꯅ ꯈꯟꯕ꯭ꯔꯥꯅ" ꯍꯪꯉꯦ꯫ ꯁꯨꯃꯥꯏꯅ ꯈꯤꯇꯪ ꯀꯣꯏꯊꯣꯛꯑꯒ ꯍꯪꯉꯦꯀꯣ, ꯑꯩꯁꯦ ꯆꯥꯟꯁ ꯂꯧꯔꯒ ꯍꯪꯍꯧꯔꯕ ꯍꯥꯏꯇꯥꯔꯦꯀꯣ꯫ "ꯑꯩꯅ ꯇꯧꯔꯤꯕ ꯊꯕꯛꯁꯦ, ꯑꯩꯅ ꯍꯧꯖꯤꯛ ꯁꯤꯒꯨꯝꯕ ꯑꯗꯨꯝ 18 ꯄ꯭ꯂꯁꯀꯤ ꯋꯥ ꯉꯥꯡꯗꯅ ꯈꯣꯠꯇꯅ ꯇꯧꯔꯤꯁꯦ, ꯅꯪꯒꯤ ꯅꯕꯨꯡ ꯅꯧꯄꯥ ꯑꯣꯏꯔꯣ, ꯅꯪꯒ ꯅꯛꯅꯕ ꯃꯤ, ꯅꯪꯒꯤ ꯅꯨꯄꯥꯅ ꯇꯧꯔꯗꯤ ꯌꯥꯒꯗ꯭ꯔꯗꯤ" ꯍꯪꯉꯤꯅꯤꯀꯣ ꯑꯩꯒꯤꯁꯦ꯫ ꯑꯗꯨ ꯑꯣꯏꯔꯁꯨ ꯀꯣꯏꯊꯣꯛꯑꯒ ꯍꯪꯉꯤꯅꯦꯕ, ꯑꯗꯨꯃꯛꯇꯤ ꯍꯪꯕ ꯌꯥꯗ꯭ꯔꯕꯅꯤꯀꯣ꯫ "ꯅꯪꯒ ꯅꯛꯅꯕ ꯃꯤꯅ ꯇꯧꯔꯒꯗꯤ ꯅꯪ ꯀꯩꯅ ꯈꯜꯂꯤ? ꯅꯪ ꯇꯧꯍꯟꯅꯤꯡꯗꯕ꯭ꯔꯥ, ꯅꯠꯇ꯭ꯔꯒ ꯑꯗꯨꯝ ꯐꯩꯌꯦꯅ ꯈꯟꯕ꯭ꯔꯥ ꯈꯣꯠꯄ꯭ꯔꯥꯅ" ꯍꯪꯉꯦꯕꯀꯣ꯫ ꯑꯗ ꯁꯤ ꯍꯪꯉꯤꯁꯦ ꯌꯦꯡꯉꯣꯕ, ꯑꯩ ꯃꯉꯣꯟꯗꯒꯤ ꯑꯩꯅ ꯇꯧꯔꯤꯕ ꯄꯣꯠꯁꯦ ꯐꯩ ꯍꯥꯏꯕꯤꯔꯛꯑꯣꯅ ꯑꯩꯅ ꯃꯉꯣꯟꯗꯒꯤ ꯅꯤꯔꯤꯅꯦꯕ꯫ ꯑꯩ ꯃꯉꯣꯟꯗꯒꯤ ꯄꯥꯝꯕ꯭ꯔꯥ ꯍꯪꯉꯒꯗꯤ, ꯚꯦꯂꯤꯗꯦꯁꯟ ꯄꯥꯝꯕ꯭ꯔꯥ ꯍꯪꯉꯒꯗꯤ, "Yes, I genuinely want her to accept me." ꯑꯩꯁꯦ ꯑꯦꯛꯁꯦꯞ ꯇꯧꯕꯤꯕꯁꯦ ꯌꯥꯝ ꯊꯤ ꯄꯥꯝꯃꯦꯕꯀꯣ꯫ ꯁꯪꯁꯥꯔꯁꯤꯗ ꯑꯩꯅꯀꯣ, ꯑꯩꯉꯣꯟꯗ ꯚꯦꯂꯤꯗꯦꯁꯟ ꯇꯧꯕꯁꯦ ꯄꯥꯝꯕꯤꯔꯛꯄꯁꯦꯀꯣ, ꯃꯥꯅ ꯈ꯭ꯋꯥꯏꯗꯒꯤ ꯍꯦꯜꯂꯝꯒꯅꯦꯕ꯫ ꯃꯥꯅ ꯌꯥꯝ ꯊꯤꯅ ꯚꯦꯂꯤꯗꯦꯠ ꯇꯧꯕꯤꯔꯛꯄꯗꯣ, ꯑꯗꯨꯅ ꯈ꯭ꯋꯥꯏꯗꯒꯤ ꯄꯥꯝꯃꯦꯕ꯫ ꯑꯩꯈꯣꯏ ꯃꯥꯒ ꯑꯩꯈꯣꯏ ꯕꯥꯗꯒꯤꯐꯥꯎꯅꯦ, ꯃꯥꯅ ꯍꯦꯟꯅ ꯄꯥꯝꯃꯦꯕ ꯑꯩꯅ ꯚꯦꯂꯤꯗꯦꯁꯟ ꯇꯧꯕꯤꯔꯛꯄꯗꯣ꯫ ꯃꯔꯝꯗꯤ ꯑꯩ ꯈꯪꯉꯦꯕ, ꯑꯩꯈꯣꯏ ꯃꯥꯒ ꯑꯩꯈꯣꯏ ꯕꯥꯍꯣꯏꯒꯗꯤꯀꯣ, ꯑꯩꯉꯣꯟꯗ ꯑꯦꯗꯚꯥꯟꯇꯦꯖ ꯑꯃ ꯂꯩꯌꯦꯕꯀꯣ꯫ ꯐꯔꯁꯨ ꯐꯠꯇ꯭ꯔꯁꯨ ꯏꯆꯥꯅꯤ ꯍꯥꯏꯕꯁꯦ, ꯁꯤꯒꯤ ꯑꯦꯗꯚꯥꯟꯇꯦꯖ ꯑꯃ ꯂꯩꯌꯦꯕ꯫ ꯑꯗꯨꯅ ꯑꯩ ꯀꯥ ꯍꯦꯟꯅ ꯈꯟꯖꯜꯂꯨꯗꯦꯕ, ꯃꯣꯏ ꯚꯦꯂꯤꯗꯦꯠ ꯇꯧꯕ ꯇꯧꯗꯕ꯫ ꯑꯩꯅ ꯑꯗꯨꯝ ꯇꯧꯕꯤꯔꯒꯗꯤ, ꯑꯩꯅ ꯍꯥꯏꯁꯤꯅꯤ, ꯐꯔꯁꯨ ꯐꯠꯇ꯭ꯔꯁꯨ ꯏꯆꯥꯅꯤ, ꯏꯃꯨꯡ ꯃꯅꯨꯡꯁꯤꯗꯤꯀꯣ, ꯐꯔꯁꯨ ꯐꯠꯇ꯭ꯔꯁꯨ ꯏꯄ꯭ꯋꯥꯅꯤ, ꯑꯩꯈꯣꯏ ꯆꯦꯈꯩꯁꯨ ꯃꯉꯥꯏꯔꯦ, ꯁꯨꯃꯥꯏꯅ ꯂꯥꯛꯀꯅꯦꯕ꯫ ꯑꯗꯨꯕꯨ ꯃꯉꯣꯟꯗꯗꯤ ꯂꯩꯇꯦꯕ ꯑꯗꯣ꯫ ꯃꯥꯗꯤ ꯂꯝꯂꯥꯟꯕꯤ ꯑꯃꯅꯦꯕ꯫ ꯃꯉꯣꯟꯗ ꯑꯩꯒꯤ ꯄ꯭ꯔꯤꯚꯤꯂꯦꯖ ꯑꯝꯇ ꯂꯩꯇꯦꯕ꯫ ꯑꯩꯁꯨ ꯃꯉꯣꯟꯗ ꯂꯝꯂꯥꯟꯕ ꯑꯃꯅꯦꯕ꯫ ꯑꯗꯨꯅ ꯃꯥꯅ ꯑꯩꯉꯣꯟꯗ ꯌꯥꯔꯣꯏꯒꯦ, ꯑꯩꯁꯦ ꯄꯥꯝꯗꯦ ꯍꯥꯏꯔꯒꯗꯤ ꯑꯗꯨꯝ ꯄꯥꯝꯃꯔꯣꯏꯕ꯫ ꯀꯩꯝꯇ ꯃꯉꯣꯟꯗ ꯄꯥꯝꯗ ꯌꯥꯗꯦꯕ ꯑꯝꯇ ꯂꯩꯇꯦꯕ꯫ ꯑꯗꯨꯅ ꯑꯩ ꯃꯉꯣꯟꯗꯒꯤ ꯇꯁꯦꯡꯅ ꯚꯦꯂꯤꯗꯦꯁꯟꯁꯦ ꯄꯥꯝꯃꯦꯕꯀꯣ꯫ ꯑꯗꯨꯃꯛꯄꯨ ꯃꯉꯣꯟꯗꯒꯤ ꯚꯦꯂꯤꯗꯦꯁꯟ ꯄꯥꯝꯃꯦ ꯍꯥꯏꯁꯦ ꯑꯩꯅ ꯅꯤꯁꯨ ꯅꯤꯔꯤꯅꯤꯀꯣ, ꯅꯤꯌꯦꯅꯕꯨ ꯋꯥꯔꯤ ꯂꯤꯔꯤꯁꯤꯅꯦꯕꯀꯣ꯫ ꯍꯧꯖꯤꯛꯀꯤ ꯑꯩꯅ ꯀꯩꯅꯣꯗꯣ, ꯑꯩꯒꯤ ꯃꯔꯤ ꯃꯇꯥ ꯑꯃꯅ ꯇꯧꯔꯛꯑꯦ ꯍꯥꯏꯕꯗꯣ, ꯑꯩ ꯀꯅꯥꯝꯇꯗ ꯂꯤꯗ꯭ꯔꯤ꯫ ꯉꯁꯤꯐꯥꯎꯗ ꯑꯩ ꯀꯅꯥꯝꯇꯗ ꯂꯤꯗ꯭ꯔꯤ꯫ ꯖꯁ ꯑꯦꯛꯁꯦꯞ ꯃꯉꯣꯟꯗ ꯈꯛꯇꯅꯦꯕ꯫ ꯑꯩꯒꯤ ꯏꯃꯥꯟꯅꯕ ꯂꯨꯅ ꯇꯤꯟꯅꯕ ꯑꯗꯨ ꯑꯗꯥ ꯀꯅꯥꯝꯇꯗ ꯂꯤꯗ꯭ꯔꯤꯕ꯫ ꯃꯔꯝꯗꯤ ꯑꯩ ꯀꯅꯥꯝꯇꯗꯒꯤ ꯚꯦꯂꯤꯗꯦꯁꯟ ꯄꯥꯝꯗꯦꯁꯦ, ꯃꯣꯏ ꯌꯥꯎꯗ꯭ꯔꯁꯨ ꯌꯥꯏ ꯁꯤꯃꯗꯤ ꯈꯪꯉꯦꯕ꯫ ꯑꯗꯨꯗ ꯑꯩꯅ ꯈ꯭ꯋꯥꯏꯗꯒꯤ ꯁꯪꯁꯥꯔꯁꯤꯗ ꯚꯦꯂꯤꯗꯦꯁꯟ ꯄꯥꯝꯃꯦ ꯍꯥꯏꯔꯤꯕ ꯃꯤꯁꯛꯇꯣ, ꯑꯗꯨꯅꯅꯦꯀꯣ, ꯃꯥꯅ ꯑꯩꯉꯣꯟꯗ "ꯐꯠꯇꯦ ꯅꯪ ꯇꯧꯔꯤꯗꯣ" ꯑꯗꯨ ꯑꯗꯥ ꯍꯥꯏꯔꯛꯑꯝꯃꯒꯁꯨꯅꯦ, ꯑꯩ ꯇꯁꯦꯡꯅ ꯗꯔꯀꯥꯔꯗꯤ ꯇꯥꯔꯣꯏꯕ꯫ ꯑꯩꯉꯣꯟꯗ ꯍꯔꯠꯇꯤ ꯈꯔ ꯇꯧꯔꯝꯕ ꯌꯥꯏꯀꯣ, ꯑꯗꯨ ꯑꯣꯏꯔꯒꯁꯨ ꯑꯩ ꯆꯦꯟꯖꯇꯤ ꯇꯧꯔꯣꯏꯕ꯫ ꯑꯩꯅ ꯇꯧꯔꯤꯕ ꯊꯕꯛꯁꯦ ꯏꯁꯥꯅ ꯆꯨꯝꯃꯦꯅ ꯈꯜꯂꯀꯥꯟꯗꯅꯦꯕ ꯇꯧꯖꯔꯤꯁꯦ꯫ ꯀꯅꯥꯝꯇꯅ ꯑꯩꯉꯣꯟꯗ ꯐꯩ ꯐꯠꯇꯦ ꯍꯥꯏꯕꯗꯣꯀꯣ, ꯅꯣꯏꯅꯒ ꯀꯃꯦꯟꯗꯒ ꯄꯤꯔꯛꯄ ꯑꯗꯨꯝ ꯌꯥꯎꯕꯅꯦ꯫ ꯑꯩꯒꯤ ꯑꯣꯏꯅꯗꯤ ꯑꯃꯔꯣꯝꯗ ꯂꯥꯏꯕꯛꯄꯨ ꯌꯥꯝ ꯐꯩꯌꯦꯅ ꯈꯜꯂꯦ꯫ ꯕꯦꯗ ꯀꯃꯦꯟꯁꯇꯤꯀꯣ, ꯍꯦꯇꯔꯁꯦ ꯌꯥꯝ ꯊꯤ ꯌꯥꯝꯗꯕꯅꯦ꯫ ꯍꯦꯠ ꯍꯥꯏꯔꯒ ꯍꯦꯇꯔꯃꯛꯇꯤ ꯍꯥꯏꯅꯤꯡꯗꯦꯅꯦ, ꯃꯣꯏꯗꯣ ꯑꯩꯉꯣꯟꯗ ꯌꯥꯝ ꯍꯦꯠ ꯇꯧꯕꯩ ꯋꯥꯗꯤ ꯅꯠꯇꯦ꯫ ꯕꯦꯗ ꯀꯃꯦꯟ ꯍꯥꯏꯒꯦꯕ, ꯕꯦꯗ ꯀꯃꯦꯟꯁꯦ ꯌꯥꯝ ꯌꯥꯝꯗꯕꯅꯦꯕ, ꯁꯞꯄꯣꯔꯠ ꯀꯃꯦꯟꯅ ꯌꯥꯝ ꯊꯤ ꯍꯦꯟꯕꯅꯦꯕ꯫ ꯑꯗꯣ ꯅꯣꯏꯅ ꯁꯞꯄꯣꯔꯠ ꯇꯧꯕꯤꯔꯤꯗꯣ ꯏꯆꯤꯜ ꯏꯅꯥꯎꯁꯦ ꯇꯁꯦꯡꯅ ꯌꯥꯝ ꯅꯨꯡꯉꯥꯏꯌꯦꯕ, ꯑꯩ ꯍꯔꯥꯎꯋꯦꯕꯀꯣ, ꯍꯔꯥꯎꯕꯗꯤ꯫ ꯑꯗꯨꯃꯛꯄꯨ ꯅꯣꯏꯅ ꯁꯞꯄꯣꯔꯠ ꯇꯧꯔꯤꯕ ꯄꯣꯠꯇꯣ ꯌꯥꯎꯗ꯭ꯔꯒꯁꯨ ꯑꯩꯗꯤ ꯑꯗꯨꯝ ꯇꯧꯔꯒ ꯂꯩꯒꯅꯦꯕ꯫ ꯑꯩꯅ ꯉꯁꯥꯏ ꯄꯥꯝꯖꯕ ꯅꯨꯄꯤꯗꯣ ꯃꯥꯅ ꯑꯩꯉꯣꯟꯗ ꯑꯦꯛꯁꯦꯞ ꯇꯧꯕꯤꯔꯝꯗ꯭ꯔꯒꯁꯨꯅꯦ, ꯑꯩ ꯅꯨꯡꯉꯥꯏꯔꯝꯃꯣꯏ, ꯅꯨꯡꯉꯥꯏꯇꯕꯗꯤ꯫ ꯑꯗꯨꯃꯛꯄꯨ ꯑꯗꯨꯝ ꯑꯩꯗꯤ ꯇꯧꯔꯒ ꯂꯩꯒꯅꯦꯕ꯫ ꯃꯔꯝꯗꯤ ꯑꯩꯅ ꯇꯧꯔꯤꯕ ꯊꯕꯛꯁꯦ ꯆꯨꯝꯃꯦꯅ ꯈꯜꯂꯒ ꯏꯁꯥ ꯏꯇꯣꯝꯇ ꯇꯧꯖꯔꯤꯅꯦꯕ꯫ ꯀꯅꯥꯝꯇꯗꯒꯤ ꯚꯦꯂꯤꯗꯦꯁꯟꯗꯤ ꯑꯃꯨꯛ ꯐꯪꯗ꯭ꯔꯁꯨ ꯌꯥꯏꯑꯕ꯫ ꯄꯥꯝꯗꯤ ꯄꯥꯝꯃꯤ, ꯏꯃꯥ ꯏꯄꯥꯅ ꯀꯩꯗꯧꯕ, "ꯏꯆꯥꯅ ꯇꯧꯔꯤꯁꯦ ꯐꯩꯌꯦꯅ" ꯍꯥꯏꯕꯤꯔꯛꯄꯗꯣ, ꯑꯗꯨꯗꯤ ꯀꯩꯒꯤ ꯄꯥꯝꯃꯣꯏꯗꯣꯏꯅꯣꯕ? ꯑꯩꯅ ꯉꯁꯥꯏ ꯄꯥꯝꯖꯕ ꯅꯨꯄꯤꯗꯨꯅ ꯑꯩꯉꯣꯟꯗ ꯑꯗꯨꯃꯥꯏꯅ ꯇꯧꯋꯦ ꯈꯣꯠꯂꯦ ꯍꯥꯏꯔꯛꯄꯗꯨꯗꯤ ꯄꯥꯝꯃꯦꯕ꯫ ꯅꯨꯡꯁꯤꯖꯕ ꯅꯨꯄꯤꯗꯨꯅ ꯍꯥꯏꯔꯛꯑꯗꯤ ꯑꯃꯨꯛ ꯍꯦꯟꯅ ꯍꯔꯥꯎ ꯇꯥꯕ ꯅꯠꯇ꯭ꯔꯣ? ꯅꯠꯇ꯭ꯔꯒꯗꯤ ꯅꯨꯡꯁꯤꯖꯕ ꯅꯨꯄꯤꯗꯨꯅ "ꯅꯪꯗꯣ ꯄꯥꯝꯗꯦ, ꯌꯥꯅꯤꯡꯗꯦ" ꯍꯥꯏꯔꯒꯗꯤ ꯎꯄꯥꯏꯗꯤ ꯂꯩꯇꯦꯕ꯫ ꯑꯗꯨꯕꯨ ꯑꯩꯅ ꯍꯥꯏꯕꯗꯣ, ꯃꯣꯏꯒꯤ ꯚꯦꯂꯤꯗꯦꯁꯟ ꯌꯥꯎꯗ꯭ꯔꯁꯨ ꯌꯥꯏꯑꯕ꯫ ꯃꯤ ꯅꯪ ꯁꯤ ꯌꯥꯎꯗꯕꯤꯗꯅꯦ, ꯅꯪ ꯅꯁꯥ ꯅꯇꯣꯝꯇ ꯅꯪꯅ ꯆꯨꯝꯃꯦꯅ ꯈꯟꯖꯕ ꯄꯣꯠꯇꯣ ꯇꯧꯕꯅꯅꯦ, ꯃꯤꯅ ꯅꯉꯣꯟꯗ ꯍꯦꯟꯅ ꯔꯦꯁꯄꯦꯛ ꯇꯧꯔꯛꯀꯅꯦꯕ꯫ ꯁꯤꯒꯤ ꯑꯦꯛꯖꯥꯝꯄꯜ ꯑꯃꯒꯁꯨ ꯄꯤꯒꯦꯕꯀꯣ꯫ ꯏꯃꯥꯟꯅꯕ ꯑꯝꯗ, ꯑꯩꯉꯣꯟꯗ ꯅꯠꯇꯕ ꯏꯃꯥꯟꯅꯕ ꯑꯝꯗ ꯑꯣꯏꯅ ꯑꯩꯅ ꯔꯦꯁꯄꯦꯛ ꯇꯧꯕꯒꯤꯀꯣ, ꯏꯃꯥꯟꯅꯕ ꯑꯃ ꯂꯩꯌꯦꯕꯀꯣ, ꯃꯥꯁꯦ ꯃꯥꯏ ꯅꯨꯄꯤ ꯑꯃ ꯂꯩ꯫ ꯃꯥꯏ ꯅꯨꯄꯤꯁꯦ ꯃꯥꯒ ꯀꯥꯜꯀꯨꯂꯦꯁꯟ ꯈꯤꯇꯪ ꯍꯣꯠꯅꯕ ꯃꯇꯝꯗ ꯈꯤꯇꯪ ꯆꯥꯟꯅꯗ꯭ꯔꯦꯕꯀꯣ꯫ ꯆꯥꯟꯅꯗꯕ ꯃꯇꯝꯁꯤꯗ ꯑꯩꯈꯣꯏꯅ ꯃꯁꯥꯗ ꯗꯥꯏꯔꯦꯛ ꯍꯥꯏꯔꯦꯕꯀꯣ, "ꯅꯪ ꯅꯨꯄꯤꯁꯦ ꯐꯠꯇꯦ ꯍꯥꯏꯕ ꯅꯠꯇꯦ, ꯑꯗꯨꯕꯨ ꯅꯪꯒ ꯌꯦꯡꯅꯕꯗ ꯈꯔ ꯆꯥꯟꯅꯗ꯭ꯔꯦ, ꯇꯣꯛꯅꯊꯣꯛꯑꯣꯅ"꯫ ꯖꯁ ꯁꯤꯅꯤꯀꯣ ꯍꯥꯏꯁꯦ, ꯇꯣꯛꯅꯊꯣꯛꯑꯣꯅ ꯗꯥꯏꯔꯦꯛꯅꯦꯀꯣ ꯍꯥꯏꯗ꯫ ꯑꯗ ꯃꯥ ꯃꯁꯥꯅ ꯍꯥꯏꯖꯩꯌꯦꯕ, "ꯑꯦ, ꯆꯥꯟꯅꯗꯕ ꯍꯥꯏꯁꯦ ꯑꯩꯅ ꯆꯥꯟꯅꯍꯟꯒꯅꯤ, ꯑꯩ ꯆꯥꯟꯅꯩꯅ ꯂꯧꯋꯦ, ꯀꯩꯁꯨ ꯀꯥꯏꯗꯦꯅ"꯫ ꯁꯤꯒꯤꯁꯦ ꯑꯩꯅꯗꯤ ꯃꯉꯣꯟꯗ ꯖꯦꯅ꯭ꯌꯨꯏꯟꯂꯤ ꯑꯩꯁꯨ ꯃꯉꯣꯟꯗ ꯀꯤꯌꯔ ꯂꯧꯔꯒꯅꯤꯀꯣ ꯍꯥꯏꯁꯦ, ꯍꯥꯏꯗꯤ ꯇꯣꯛꯅꯊꯣꯛꯑꯣ, ꯑꯗꯨꯅ ꯍꯦꯟꯅ ꯐꯔꯅꯤꯅ ꯃꯉꯣꯟꯗ ꯑꯩꯈꯣꯏꯅ ꯈꯟꯖꯕꯗꯨꯅꯦꯕ, ꯑꯩꯈꯣꯏ ꯑꯁꯦꯡꯕ ꯑꯣꯄꯤꯅꯤꯌꯟꯅꯦꯕ ꯑꯩꯈꯣꯏꯅ ꯄꯤꯔꯤꯁꯦ꯫ ꯑꯗꯨꯃꯛꯄꯨ ꯃꯥꯒꯤ ꯑꯣꯏꯅꯅꯦ, ꯃꯁꯥꯒꯤ ꯗꯤꯁꯤꯖꯟ ꯑꯣꯏꯅ ꯂꯧꯖꯩꯌꯦꯕ ꯃꯥ꯫ ꯑꯩꯈꯣꯏꯅ ꯇꯣꯛꯅꯊꯣꯛꯑꯣ ꯍꯥꯏꯕꯗꯣ ꯃꯥ ꯃꯋꯥ ꯂꯧꯗꯦꯕ, ꯃꯥꯒꯤ ꯇꯣꯛꯅꯔꯣꯏꯅ ꯃꯥꯒꯤ ꯃꯁꯥ ꯃꯇꯣꯝꯇ ꯑꯣꯏꯅ ꯂꯧꯖꯩꯌꯦꯕ꯫ ꯁꯤꯒꯤꯁꯤꯅꯅꯦ ꯃꯉꯣꯟꯗ ꯍꯦꯟꯅ ꯔꯦꯁꯄꯦꯛ ꯇꯧꯋꯦꯕ꯫ ꯀꯩꯒꯤꯅꯣ ꯍꯥꯏꯕ꯭ꯔꯥ? ꯅꯠꯇꯕꯤꯗ ꯃꯥꯅꯀꯣ, "ꯑꯩ ꯁ꯭ꯇꯥꯔꯁꯟꯅ ꯑꯗꯨ ꯍꯥꯏꯔꯕꯅꯦ, ꯑꯩ ꯏꯃꯥꯟꯅꯕꯁꯤꯅ ꯑꯗꯨ ꯍꯥꯏꯔꯕꯅꯦꯅ" ꯃꯥꯅ ꯌꯥꯝ ꯇꯁꯦꯡꯅ ꯅꯨꯡꯁꯤꯖꯔꯤꯕ, ꯃꯥꯅ ꯆꯥꯟꯅꯒꯅꯤ, ꯑꯗꯨꯝ ꯆꯥꯟꯅꯗꯕ ꯂꯩꯕꯗꯨꯁꯨ ꯆꯥꯟꯅꯍꯟꯒꯅꯤꯅ ꯈꯜꯂꯒ ꯀꯣꯏꯅꯔꯤꯕ ꯅꯨꯄꯤꯗꯣ ꯇꯣꯛꯅꯊꯣꯛꯑꯦ ꯍꯥꯏꯔꯒꯗꯤꯅꯦꯀꯣ, ꯑꯗꯨꯅ ꯍꯦꯟꯅ ꯑꯩꯈꯣꯏꯅ ꯔꯦꯁꯄꯦꯛ ꯋꯥꯠꯀꯅꯦꯕ꯫ ꯃꯔꯝꯗꯤ ꯃꯥ ꯃꯁꯥ ꯃꯇꯣꯝꯗ ꯔꯤꯒ꯭ꯔꯦꯠꯇꯣ ꯑꯗꯨꯝ ꯆꯥꯔ ꯂꯩꯒꯅꯤ, ꯑꯗꯨꯝ ꯅꯨꯡꯉꯥꯏꯇꯕ ꯈꯣꯠꯇꯕꯁꯨ ꯐꯣꯡꯗꯣꯔꯛꯀꯅꯦꯕ꯫ ꯑꯗꯨ ꯅꯠꯇꯕꯤꯗ ꯃꯥ ꯑꯩꯈꯣꯏꯅ ꯌꯥꯗꯕ, ꯑꯩꯅ ꯉꯥꯡꯉꯤ ꯄꯣꯠꯇꯨꯗꯤ ꯃꯥꯅ ꯃꯋꯥ ꯂꯧꯗ꯭ꯔꯤꯅꯤꯀꯣ, ꯑꯗꯨ ꯑꯣꯏꯔꯒꯁꯨ ꯃꯥ ꯃꯁꯥꯒꯤ ꯗꯤꯁꯤꯖꯟ ꯑꯃꯗꯤ ꯍꯦꯟꯅ ꯂꯧꯖꯔꯒ ꯂꯩꯕꯅꯤꯅꯅꯦ, ꯃꯉꯣꯟꯗ ꯍꯦꯟꯅ ꯔꯦꯁꯄꯦꯛ ꯇꯧꯋꯦꯕ꯫ ꯁꯨꯃꯥꯏꯅ ꯇꯧꯒꯗꯕꯅꯦꯕ꯫ ꯑꯩꯒꯤ ꯚꯦꯂꯤꯗꯦꯁꯟ ꯃꯉꯣꯟꯗ ꯗꯔꯀꯥꯔ ꯇꯥꯗꯦꯕ, ꯃꯔꯝꯗꯤ ꯃꯥ ꯃꯁꯥꯒꯤ ꯑꯄꯥꯝꯕꯗꯣ ꯃꯥ ꯃꯁꯥꯅ ꯇꯧꯖꯕꯅꯦꯕ꯫ ꯆꯞ ꯃꯥꯟꯅꯩꯕ ꯁꯤ ꯏꯃꯨꯡ ꯃꯅꯨꯡꯗꯁꯨ ꯃꯉꯥꯏꯔꯦ꯫ ꯑꯩꯁꯦ ꯑꯩꯈꯣꯏ ꯃꯥ ꯍꯣꯏꯅ ꯚꯦꯂꯤꯗꯦꯁꯟꯁꯦ ꯀꯃꯥꯏꯅ ꯇꯧꯒꯦ ꯍꯥꯏꯕꯗ, ꯑꯩꯈꯣꯏ ꯃꯥ ꯍꯣꯏꯅ ꯇꯧꯅꯨ ꯍꯥꯏꯕ ꯄꯥꯝꯕ ꯊꯕꯛ ꯑꯌꯥꯝꯕ ꯇꯧꯗꯦꯕ꯫ ꯃꯣꯏ ꯂꯥꯏꯔꯤꯛ ꯇꯁꯦꯡꯅ ꯇꯝꯍꯟꯅꯤꯡꯉꯦ, ꯃꯔꯝꯗꯤ ꯃꯣꯏꯒꯗꯤ ꯇꯁꯦꯡꯅ ꯊꯥꯏꯅ ꯂꯥꯏꯔꯤꯛꯀ ꯐꯖꯅ ꯇꯝꯃꯛꯇꯕꯅꯤꯅ꯫ ꯑꯩ ꯂꯥꯏꯔꯤꯛ ꯇꯝꯕ BA ꯂꯣꯏꯔ ꯇꯣꯛꯊꯣꯛꯈ꯭ꯔꯦꯕ ꯑꯩ ꯑꯗꯣ꯫ BA ꯂꯣꯏꯕ ꯍꯥꯏꯁꯤ ꯏꯕꯨꯡꯉꯣ, 12 ꯂꯣꯏꯔ ꯇꯣꯛꯆꯒꯦ ꯍꯥꯏꯕꯅꯤ, ꯅꯝꯗꯅ ꯁꯤꯐꯥꯎ ꯈꯔ ꯇꯝꯈ꯭ꯔꯕꯅꯤ ꯑꯗꯨꯝ ꯀꯣꯂꯦꯖ ꯃꯇꯝꯗꯀꯣ꯫ ꯑꯩ ꯇꯝꯅꯤꯡꯗꯦꯕ꯫ ꯑꯗꯩꯗꯤ ꯑꯩꯅ ꯊꯕꯛꯀꯁꯦ ꯍꯟꯗꯛ ꯑꯣꯟꯂꯥꯏꯟꯒꯤ ꯑꯃ ꯇꯣꯛꯊꯣꯛꯑꯦꯒ ꯇꯧꯔꯝꯃꯦꯕꯀꯣ꯫ ꯑꯗꯨ ꯇꯣꯛꯊꯣꯛꯑꯦꯕ, ꯑꯣꯟꯂꯥꯏꯟꯒꯤ ꯁꯕꯇꯥꯏꯇꯜ ꯍꯥꯞꯄꯒꯤ ꯑꯃ ꯑꯩꯅ How to Make Money Online ꯇꯧꯕꯗꯣ, ꯑꯗꯨ ꯇꯣꯛꯊꯣꯛꯑꯦꯕ꯫ ꯑꯗꯨꯝꯕꯗꯣ ꯑꯩꯈꯣꯏ ꯃꯥꯅ ꯇꯣꯛꯈꯤꯅꯨ ꯈꯣꯠꯈꯤꯅꯨꯅ꯫ ꯑꯗꯣ ꯑꯩꯈꯣꯏ ꯃꯥꯅ ꯍꯥꯏꯕꯗꯣ ꯂꯧꯗꯕꯤꯗ ꯑꯗꯨꯝ ꯇꯧꯋꯦꯕ꯫ ꯑꯗꯣ ꯑꯩꯒꯤ ꯁꯣꯝ ꯅꯥꯀꯟꯗ ꯑꯗꯨꯝ ꯃꯥꯏꯁꯦ ꯄꯥꯛꯈꯠꯂꯛꯑꯦꯕ, ꯃꯔꯝꯗꯤ ꯑꯩ ꯏꯁꯥꯅ ꯈꯪꯉꯒ ꯇꯧꯖꯕ ꯊꯕꯛꯅꯤꯅ꯫ ꯁꯨꯃꯥꯏꯅ ꯇꯧꯈꯠꯂꯛꯄ ꯃꯇꯝꯗ ꯅꯪꯒꯤ ꯏꯃꯨꯡ ꯃꯅꯨꯡꯅꯁꯨ ꯔꯦꯁꯄꯦꯛ ꯁꯨꯡꯁꯣꯏ ꯁꯣꯏꯗꯕꯤꯗ ꯇꯧꯔꯛꯀꯅꯦꯕ꯫ ꯑꯩ ꯉꯁꯥꯏ ꯄꯩꯁꯥ ꯇꯥꯜꯂꯝꯗꯕꯗꯣ ꯑꯩ ꯇꯥꯟꯖꯈꯠꯂꯛꯏꯅꯦꯕ꯫ ꯏꯃꯥꯅ ꯑꯁ ꯑꯣꯟꯂꯥꯏꯟꯗꯒꯤ ꯑꯗꯨ ꯑꯗꯥꯗꯣ ꯋꯥꯔꯣꯏꯗ꯭ꯔꯥ ꯈꯣꯠꯂꯣꯏꯗ꯭ꯔꯥꯅ ꯍꯪꯕꯗꯣ ꯑꯩ ꯏꯁꯥꯅ ꯉꯝꯅꯤ ꯈꯜꯂꯒ ꯇꯧꯈꯠꯂꯛꯄꯅꯦꯕ꯫ ꯁꯨꯃꯥꯏꯅꯅꯦ, ꯃꯤꯒꯤ ꯚꯦꯂꯤꯗꯦꯁꯟ ꯁꯨꯡꯅꯤ ꯅꯤꯒꯅꯣꯕ꯫ ꯅꯨꯄꯤꯗꯁꯨ ꯃꯉꯥꯏꯔꯦꯕꯀꯣ, ꯅꯨꯄꯤꯅ ꯌꯥꯕ ꯌꯥꯗꯕ ꯍꯥꯏꯕꯁꯦꯀꯣ, ꯅꯪ ꯅꯁꯥꯗꯣ ꯅꯨꯄꯤꯅ ꯑꯣꯏꯅ ꯌꯥꯍꯜꯂꯣꯕ꯫ ꯑꯗꯨ ꯍꯥꯏꯔꯅ ꯅꯪꯅ ꯌꯥꯝ ꯊꯤ ꯐꯠꯇꯕꯤꯗ ꯂꯩꯔꯗꯤ ꯑꯗꯨꯗꯤ ꯆꯦꯟꯖ ꯇꯧ ꯇꯥꯕꯅꯤ꯫ ꯑꯩꯁꯨ ꯃꯉꯥꯏꯔꯦ, ꯏꯝꯄ꯭ꯔꯨꯞ ꯂꯣꯏ ꯇꯧꯅꯤꯅ ꯑꯩ ꯃꯤꯅ ꯍꯥꯏꯔꯛꯄꯒꯤ ꯁꯖꯦꯁꯟꯗꯨ ꯂꯧꯗꯤ ꯂꯧꯁꯟꯒꯅꯦꯕ꯫ ꯑꯗꯨꯃꯛꯄꯨ ꯑꯩꯅ ꯍꯥꯏꯁꯦ, ꯚꯦꯂꯤꯗꯦꯁꯟꯗꯤ ꯗꯔꯀꯥꯔ ꯇꯥꯗꯦꯕ꯫ ꯅꯪꯅ ꯇꯧꯔꯤꯕ ꯊꯕꯛ ꯈꯨꯗꯤꯡꯃꯛ ꯐꯩꯌꯦꯅ ꯈꯟꯖꯔꯤꯗꯣ, ꯑꯩ ꯁꯤ ꯐꯨꯔꯤꯠ ꯂꯤꯠꯂꯤꯁꯦ ꯐꯖꯩꯅ ꯈꯜꯂꯒ ꯂꯤꯠꯂꯤꯅꯦꯕ꯫ ꯄꯥꯝꯕꯣꯝꯒꯁꯦ ꯁꯨꯃꯥꯏꯅ ꯇꯧꯔꯒ ꯂꯤꯠꯂꯤꯁꯦ, ꯁꯤ ꯂꯤꯠꯂꯤꯅꯦꯕ꯫ ꯁꯤꯗ ꯅꯪꯅ ꯍꯦꯛꯇ ꯑꯩꯅ, "ꯁ꯭ꯇꯥꯔꯁꯦ ꯅꯪꯒꯤ ꯐꯨꯔꯤꯠꯇꯣ ꯌꯥꯝ ꯐꯖꯩꯌꯦꯅ" ꯀꯃꯦꯟ ꯄꯤꯔꯛꯇ꯭ꯔꯤꯈꯩ ꯑꯩꯉꯣꯟꯗ ꯅꯨꯡꯉꯥꯏꯇ꯭ꯔꯒꯗꯤ ꯌꯥꯔꯔꯣꯏꯕ꯫ ꯁꯤꯒꯤꯁꯦ ꯁꯨꯝ ꯏꯆꯝ ꯆꯝꯕ ꯐꯨꯔꯤꯠꯇꯗꯤ ꯑꯦꯛꯖꯥꯝꯄꯜ ꯄꯤꯕꯗ ꯅꯣꯏꯅ ꯅꯣꯛꯅꯤꯡꯉꯝꯕ ꯌꯥꯏꯑꯕ꯫ ꯑꯁꯦꯡꯕꯗꯗꯤ ꯌꯥꯝ ꯇꯧꯋꯦꯕ, ꯃꯤꯈꯩꯁꯦ ꯌꯥꯝ ꯊꯦꯡꯅꯩꯑꯕ꯫ ꯃꯤꯅ ꯑꯉꯥꯡ ꯃꯆꯥꯅꯒ ꯇꯧꯒꯗꯕ ꯊꯕꯛꯅꯦꯕ, ꯏꯆꯤꯟ ꯏꯅꯥꯎꯁꯤꯡ꯫ ꯑꯗꯨꯗꯤꯀꯣ, ꯅꯨꯄꯥ ꯑꯃ ꯑꯣꯏꯅ ꯑꯗꯨꯒꯤ ꯊꯕꯛꯁꯦ ꯁꯨꯡꯇꯧ ꯍꯦꯛ ꯇꯧꯕꯤꯒꯅꯨ꯫ ꯑꯗꯨ ꯃꯇꯝꯗꯅꯦ, ꯅꯪ ꯃꯤꯅ ꯔꯦꯁꯄꯦꯛ ꯇꯧꯕ ꯍꯦꯟꯒꯠꯂꯛꯀꯅꯦꯕ꯫ ꯅꯪ ꯃꯤꯒꯤ ꯚꯦꯂꯤꯗꯦꯁꯟ ꯌꯥꯎꯗ꯭ꯔꯁꯨ ꯅꯪꯒꯤ ꯅꯁꯥꯒꯤ ꯑꯄꯥꯝꯕꯗ ꯊꯕꯛ ꯇꯧꯖꯔꯛꯄꯗꯣ꯫ ꯌꯥꯝ ꯁꯥꯡꯅ ꯍꯥꯏꯁꯦꯀꯣ, ꯁꯤ ꯌꯥꯝ ꯊꯤꯅ ꯏꯝꯄꯣꯔꯇꯦꯟ ꯑꯣꯏꯕ ꯄꯣꯠ ꯑꯃ ꯑꯣꯏꯕꯒꯤꯅꯤꯀꯣ꯫ ꯐꯔꯦ, ꯁꯤꯅ ꯑꯅꯤꯁꯨꯕꯗ ꯂꯩꯔꯦꯗꯅꯀꯣ꯫ ꯑꯍꯨꯝꯁꯨꯕ ꯑꯣꯏꯅ ꯅꯪꯅ ꯃꯤꯅ ꯅꯉꯣꯟꯗ ꯔꯦꯁꯄꯦꯛ ꯇꯧꯍꯜꯂꯛꯀꯦ ꯍꯥꯏꯔꯒꯗꯤꯅꯦ, ꯕꯤꯀꯝ ꯐꯤꯖꯤꯀꯦꯂꯤ ꯐꯤꯠ꯫ ꯐꯤꯠ ꯑꯣꯏꯈꯠꯂꯛꯑꯣꯕ, ꯅꯁꯥ ꯅꯎꯗꯣ ꯐꯒꯠꯂꯛꯑꯣꯕ꯫ ꯃꯤꯅ ꯑꯗꯨꯝꯅꯦ ꯅꯪꯁꯦ ꯔꯦꯁꯄꯦꯛ ꯇꯧꯕ ꯍꯦꯟꯒꯠꯂꯛꯀꯅꯦꯕ꯫ ꯃꯤꯅ ꯔꯦꯁꯄꯦꯛ ꯇꯧꯕ ꯍꯦꯟꯒꯠꯂꯛꯀꯅꯤ ꯍꯥꯏꯁꯦ ꯀꯃꯥꯏꯅꯅꯣ ꯍꯥꯏꯌꯨꯔꯥ? ꯅꯪꯁꯨ ꯑꯗꯨꯝ ꯈꯜꯂꯨꯅꯦ ꯅꯁꯥ ꯅꯇꯣꯝꯇ꯫ ꯑꯩꯒꯤ ꯂꯣꯖꯤꯀꯦꯜ ꯑꯣꯏꯕ ꯍꯥꯟꯅ ꯈꯟꯅꯁꯦꯕꯀꯣ, ꯅꯪ ꯃꯅꯨꯡꯒꯤꯒ ꯍꯥꯏꯔꯛꯈꯤꯔꯣꯏꯒꯦꯕ꯫ ꯅꯪꯅ ꯃꯁꯥ ꯐꯕ ꯃꯤ, ꯐꯤꯠ ꯑꯣꯏꯔ ꯂꯩꯕ ꯃꯤ ꯑꯃ ꯍꯦꯛ ꯎꯕ ꯃꯇꯝꯗ ꯅꯪꯕꯨ ꯔꯦꯁꯄꯦꯛ ꯇꯧꯗꯕ꯭ꯔꯥꯅꯦ? ꯈꯤꯇꯪꯀ ꯐꯥꯎꯗ꯭ꯔꯣ ꯃꯁꯥ ꯃꯤ ꯋꯥꯡ ꯆꯥꯎꯔꯒ ꯇꯧꯕꯁꯦ? ꯐꯥꯎꯔꯝꯒꯅꯤꯗ ꯁꯨꯡꯁꯣꯏ ꯁꯣꯏꯗꯕꯤꯗ꯫ ꯏꯟꯇꯤꯃꯤꯗꯦꯠ ꯍꯥꯏꯒꯗ꯭ꯔꯥ ꯀꯩꯅꯣ, ꯏꯟꯇꯤꯃꯤꯗꯦꯇꯤꯡ ꯍꯥꯏꯒꯗ꯭ꯔꯥ ꯀꯩꯅꯣ, ꯑꯃ ꯏꯪꯂꯤꯁꯀ ꯂꯣꯟꯁꯤꯟꯕꯗꯣ, ꯑꯗꯨꯒꯨꯝꯕ ꯑꯃ ꯐꯥꯎꯕꯅꯦꯕ꯫ ꯅꯪ ꯅꯁꯥꯁꯦ ꯐꯒꯠꯂꯛꯑꯣꯕꯀꯣ, ꯃꯤꯅ ꯅꯪ ꯔꯦꯁꯄꯦꯛ ꯁꯨꯡꯁꯣꯏ ꯁꯣꯏꯗꯕꯤꯗ ꯇꯧꯔꯛꯀꯅꯦꯕ ꯐꯤꯠ ꯑꯣꯏꯈꯠꯂꯛꯄ ꯃꯇꯝꯗ꯫ ꯐꯤꯠ ꯑꯣꯏꯈꯠꯂꯛꯄ ꯃꯇꯝꯗ ꯔꯦꯁꯄꯦꯛ ꯇꯧꯔꯤꯁꯦ ꯀꯩꯒꯤꯅꯣ ꯍꯥꯏꯕ꯭ꯔꯥ? ꯃꯤ ꯑꯃꯅꯀꯣ ꯐꯤꯠ ꯑꯣꯏꯕ ꯍꯥꯏꯕꯁꯦ ꯌꯥꯝ ꯊꯤꯅ ꯍꯣꯠꯅꯕ ꯀꯟꯕ ꯑꯃ ꯆꯪꯉꯦꯕ, ꯗꯤꯁꯤꯄ꯭ꯂꯤꯟ ꯂꯩꯕ ꯑꯃ ꯆꯪꯉꯦꯕꯀꯣ꯫ ꯅꯪ ꯅꯁꯥꯗ ꯍꯣꯠꯅꯗꯕꯤꯗ ꯊꯥ ꯑꯃꯗꯒ ꯍꯣꯠꯅꯔꯒ ꯍꯦꯛꯇ ꯅꯪꯅ ꯐꯤꯠ ꯑꯣꯏꯒꯗꯕ ꯅꯠꯇꯦꯕ꯫ ꯃꯤ ꯆꯍꯤ ꯀꯌꯥ ꯆꯪꯅ ꯍꯣꯠꯅꯈꯠꯂꯛꯏꯅꯦꯕ, ꯊꯥ ꯀꯌꯥ ꯆꯪꯅ ꯀꯟꯅ ꯍꯣꯠꯅꯔꯒ ꯗꯥꯏꯠꯇꯒꯤ, ꯁꯥꯟꯅꯕꯗꯒꯤ, ꯅ꯭ꯌꯨꯇ꯭ꯔꯤꯁꯟꯗꯒꯤ ꯀꯩ, ꯁꯤꯒꯨꯝꯕ ꯃꯌꯥꯝꯁꯦ ꯐꯖꯅ ꯃꯦꯟꯇꯦꯟ ꯇꯧꯔꯒ ꯍꯣꯠꯅꯈꯠꯂꯛꯏꯅꯦꯕ꯫ ꯑꯗꯨꯅ ꯃꯤ ꯑꯃꯅꯀꯣ ꯗꯤꯁꯤꯄ꯭ꯂꯤꯟ ꯂꯩꯕ ꯃꯤ ꯑꯃꯁꯤꯗꯤ ꯑꯗꯨꯝ ꯃꯁꯥ ꯃꯇꯣꯝꯇ ꯀꯩꯅꯣ ꯇꯧꯋꯦꯕ, ꯃꯤꯅ ꯔꯦꯁꯄꯦꯛ ꯇꯧꯋꯦꯕ꯫ ꯅꯪꯅ "ꯑꯦ, ꯁꯤ ꯅꯨꯄꯥꯁꯤꯗꯤ ꯃꯥ ꯐꯤꯠ ꯑꯣꯏꯕꯗꯣ" ꯑꯗꯨꯗ ꯉꯥꯛꯇ ꯅꯠꯇꯦꯕ ꯌꯦꯡꯉꯛꯄ ꯃꯇꯝꯗ, ꯑꯗꯨ ꯐꯤꯠ ꯑꯣꯏꯅꯕ ꯍꯣꯠꯅꯔꯛꯄꯗ ꯑꯗ ꯆꯦꯜꯂꯛꯇꯣꯏꯕ ꯀ꯭ꯋꯥꯂꯤꯇꯤ, ꯅꯪꯅ ꯍꯣꯠꯅꯒꯗꯕ ꯃꯌꯥꯝꯗꯣ ꯑꯗꯨꯗꯅꯦꯕ ꯔꯦꯁꯄꯦꯛ ꯇꯧꯔꯤꯁꯦ꯫ ꯑꯩꯅ ꯉꯁꯥꯏ ꯍꯥꯏꯕꯗꯣ, ꯅꯪꯅ ꯄꯩꯁꯥ ꯇꯥꯟꯕ ꯃꯇꯝꯗ ꯄꯩꯁꯥ ꯅꯣꯏ ꯃꯥ ꯍꯣꯏꯅ ꯎꯁꯤꯜꯂꯛꯀꯅꯤ ꯍꯥꯏꯗꯣ, ꯔꯦꯁꯄꯦꯛ ꯇꯧꯕ ꯍꯦꯟꯒꯠꯂꯛꯀꯅꯤ ꯍꯥꯏꯗꯣ, ꯄꯩꯁꯥꯗꯨꯒꯤ ꯉꯥꯛꯇ ꯅꯠꯇꯦꯕ꯫ ꯅꯪꯁꯦ ꯍꯣꯠꯅꯕ ꯉꯝꯖꯔꯦꯀꯣ, ꯅꯪꯁꯦ ꯔꯤꯁꯣꯔꯁ ꯇꯥꯟꯕ ꯉꯝꯖꯔꯦꯀꯣ, ꯅꯪꯉꯣꯟꯗ ꯔꯦꯁꯄꯣꯟꯁꯤꯕꯤꯂꯤꯇꯤ ꯂꯩꯈꯠꯂꯛꯑꯦꯀꯣꯅ ꯃꯅꯨꯡꯗ ꯂꯩꯕ ꯄꯣꯠꯇꯣ ꯑꯗꯨꯗꯅꯦꯕ ꯔꯦꯁꯄꯦꯛ ꯇꯧꯔꯤꯁꯦ꯫ ꯆꯞ ꯃꯥꯟꯅꯩꯕ, ꯐꯤꯠ ꯑꯣꯏꯕ ꯃꯇꯝꯗꯁꯨ ꯅꯪ ꯁꯨꯃꯥꯏꯅ ꯔꯦꯁꯄꯦꯛ ꯇꯧꯔꯛꯀꯅꯦꯕ꯫ ꯑꯩ ꯅꯍꯥꯟ ꯏꯆꯦ ꯐꯤꯔꯣꯏ ꯑꯃ ꯇꯧꯋꯦꯕꯀꯣ, ꯏꯌꯥꯝꯕꯒꯤ, ꯑꯩ ꯍꯟꯗꯛꯀꯤ ꯁꯟꯗꯦꯗꯀꯣ꯫ ꯑꯗ ꯏꯆꯦ ꯑꯃ ꯊꯦꯡꯅꯩ꯫ ꯏꯆꯦꯁꯤꯅ ꯑꯩꯉꯣꯟꯗ "ꯁꯤ ꯁ꯭ꯇꯥꯔꯁꯦ ꯅꯪꯗꯤ ꯐꯤꯠꯀ ꯑꯣꯏꯈꯠꯂꯝꯃꯦꯗꯤ" ꯈꯣꯠꯂꯦ꯫ ꯑꯩꯁꯦ ꯊꯤ ꯍꯔꯥꯎꯋꯦꯀꯣ, ꯍꯔꯥꯎꯕꯗꯤ꯫ ꯑꯗ ꯃꯥ ꯑꯩꯉꯣꯟꯗ ꯁꯨꯃꯥꯏꯅ ꯇꯧꯋꯦꯕꯀꯣ, ꯑꯦꯛꯖꯥꯝꯄꯜ ꯄꯤꯒꯦꯕ, ꯃꯤꯅ ꯍꯦꯛ ꯑꯦꯖꯨꯝ ꯇꯧꯁꯟꯕꯁꯦꯀꯣ, ꯗꯤꯁꯤꯄ꯭ꯂꯤꯟ ꯌꯥꯝ ꯂꯩꯕꯒꯤ ꯃꯑꯣꯡꯗꯀꯣ꯫ ꯍꯥꯏꯗꯤ ꯃꯥꯅ ꯑꯩꯉꯣꯟꯗ ꯑꯆꯥꯄꯣꯠ ꯆꯥꯁꯦꯅ ꯍꯥꯏꯔꯛꯑꯦꯕꯀꯣ, ꯑꯆꯥꯄꯣꯠ ꯍꯥꯏꯗꯤ ꯆꯤꯞꯁ ꯆꯥꯔ ꯂꯩꯕ, "ꯁ꯭ꯇꯥꯔꯁꯦ ꯆꯥꯎꯅ" ꯍꯥꯏꯔꯦꯕꯀꯣ꯫ ꯑꯩꯅ "ꯆꯥꯔꯣꯏꯗ ꯑꯩꯗꯤ" ꯍꯥꯏꯌꯦꯕꯀꯣ꯫ ꯑꯗ ꯀꯩ ꯍꯥꯏꯔꯛꯀꯦꯗ, "ꯈꯪꯉꯤꯗ ꯑꯩꯁꯨ ꯅꯪ ꯆꯥꯔꯣꯏꯁꯦ, ꯅꯪ ꯗꯥꯏꯇꯤꯡꯒ ꯐꯖꯅ ꯇꯧꯔꯝꯒꯅꯤ" ꯍꯥꯏꯔꯛꯑꯦꯕꯀꯣ꯫ ꯑꯗ ꯌꯦꯡꯉꯣꯕ, ꯗꯥꯏꯇꯤꯡ ꯐꯖꯅ ꯇꯧꯔꯝꯒꯅꯤꯅ ꯍꯥꯏꯔꯤꯁꯦ, ꯃꯥ ꯑꯗꯨꯝ ꯑꯩꯉꯣꯟꯗ ꯑꯦꯖꯨꯝ ꯇꯧꯁꯜꯂꯦꯕ ꯑꯩꯁꯦ ꯗꯤꯁꯤꯄ꯭ꯂꯤꯟ ꯂꯩꯕ ꯃꯤ ꯑꯃꯅꯦꯅ꯫ ꯑꯩ ꯗꯥꯏꯇꯤꯡꯒꯤ ꯑꯣꯏꯅꯗꯤ ꯑꯁꯦꯡꯕ ꯍꯥꯏꯕꯤꯔꯝꯒꯦꯀꯣ, ꯑꯗꯨ ꯅꯨꯃꯤꯠꯇꯨꯁꯨ ꯑꯩ ꯆꯨꯝꯗꯤ ꯆꯨꯝꯃꯦꯕ, ꯑꯩ ꯐꯤꯔꯣꯏ ꯆꯥꯗꯣꯔꯦꯅ ꯑꯩ ꯑꯌꯨꯛꯇ ꯀꯩꯝ ꯆꯥꯗꯕꯤꯗ ꯄꯨꯡ 1-2 ꯑꯗꯨꯋꯥꯏꯗ, ꯑꯩꯈꯣꯏꯗꯤ ꯂꯥꯁ ꯔꯥꯎꯟꯗꯒ ꯆꯥꯕꯒꯤ ꯊꯦꯡꯅ ꯆꯥꯏꯌꯦꯕꯀꯣ, ꯀꯩꯝꯇꯗꯤ ꯆꯥꯗꯦꯕꯀꯣ꯫ ꯑꯗꯨꯃꯛꯄꯨ ꯑꯩꯁꯦ ꯗꯥꯏꯇꯤꯡꯗꯗꯤ ꯌꯥꯝ ꯗꯤꯁꯤꯄ꯭ꯂꯤꯟ ꯂꯩꯕ ꯃꯤꯗꯤ ꯑꯃꯨꯛ ꯅꯠꯇꯦꯕ꯫ ꯑꯩ ꯍꯥꯏꯒꯦ, ꯑꯩ ꯏꯁꯦꯡ ꯁꯦꯡꯅ ꯍꯥꯏꯖꯒꯦꯕꯀꯣ, ꯀꯩꯅꯣꯗꯗꯤ, ꯑꯩꯈꯣꯏꯒꯤ ꯁꯥꯟꯅꯕ ꯈꯣꯠꯅꯕꯒꯗꯤ ꯑꯩ ꯖꯤꯝꯒ ꯁꯨꯛꯂꯦꯞ ꯂꯦꯞꯇꯦ꯫ ꯑꯗꯨꯃꯛꯄꯨ ꯗꯥꯏꯇꯤꯡꯗꯗꯤ ꯌꯥꯝ ꯍꯦꯟꯅ ꯗꯤꯁꯤꯄ꯭ꯂꯤꯟ ꯂꯩꯕ ꯃꯤ ꯅꯠꯇꯦꯕ, ꯑꯩ ꯑꯗꯨꯝ ꯈꯔ ꯆꯥꯏꯌꯦꯕꯀꯣ ꯑꯩꯗꯤ꯫ ꯑꯗꯨꯕꯨ ꯗꯤꯁꯤꯄ꯭ꯂꯤꯟ ꯂꯩꯇꯕ ꯄꯣꯠꯇꯣ ꯑꯗꯨꯐꯥꯎꯗꯅꯦ ꯑꯩ ꯐꯤꯠ ꯑꯣꯏꯈꯠꯂꯛꯑꯕꯅꯤꯅꯅꯦ, ꯃꯤꯅ ꯑꯗꯨꯝ ꯍꯥꯟꯅꯗꯒꯤ ꯆꯦꯟꯖ ꯂꯥꯛꯑꯕꯅꯤꯅ ꯑꯩꯉꯣꯟꯗ ꯗꯛ ꯂꯥꯎꯅ ꯗꯤꯁꯤꯄ꯭ꯂꯤꯟ ꯂꯩꯔꯕꯣꯏ ꯈꯜꯂꯦꯕ꯫ ꯏꯆꯦꯗꯨꯅ ꯍꯦꯛꯇ ꯑꯩꯁꯦ ꯆꯥꯕꯗꯒ ꯌꯥꯝ ꯊꯤꯅ ꯀꯛꯑꯒ ꯇꯧꯕ ꯃꯤꯗꯣ ꯑꯗꯨꯃꯥꯏꯅ ꯈꯟꯖꯜꯂꯦꯕ꯫ ꯁꯨꯃꯥꯏꯅ ꯇꯧꯒꯅꯦꯕꯀꯣ꯫ ꯑꯩꯁꯦ ꯃꯤꯅ ꯍꯦꯛ ꯑꯩꯁꯦ ꯊꯥꯏꯅ ꯈꯪꯅꯔꯨꯗꯕ ꯃꯤ ꯑꯃꯅ ꯊꯦꯡꯅꯔꯕꯀꯣ, ꯊꯥꯏꯅ ꯈꯪꯅꯔꯝꯕ ꯀꯨꯏꯅ ꯎꯅꯔꯨꯗ꯭ꯔꯕ ꯃꯤ ꯑꯃꯅ ꯍꯦꯛ ꯊꯦꯡꯅꯔꯕꯀꯣ, ꯑꯩꯉꯣꯟꯗ ꯍꯥꯏꯔꯛꯇꯣꯏꯁꯦꯀꯣ, ꯑꯍꯥꯟꯕꯗ ꯁꯛ ꯑꯍꯟ ꯑꯣꯏꯁꯜꯂꯝꯃꯦ ꯍꯥꯏꯕꯁꯤꯃ ꯍꯥꯏꯔꯛꯑꯅꯤ, ꯋꯥꯡꯈꯠꯂꯝꯃꯦ ꯍꯥꯏꯕꯁꯤꯃ ꯍꯥꯏꯔꯛꯑꯅꯤ, ꯑꯗꯨꯒ ꯏꯁꯥ ꯐꯤꯠ ꯑꯣꯏꯔꯝꯃꯦ ꯍꯥꯏꯕꯁꯤꯃ ꯍꯥꯏꯔꯛꯑꯅꯦꯕ꯫ ꯀꯝꯄꯜꯁꯔꯤ ꯁꯤꯒꯤꯁꯤꯃ ꯐꯤꯠ ꯑꯣꯏꯕ ꯃꯇꯝꯁꯤꯗ ꯑꯗꯨꯝ ꯌꯥꯎꯔꯛꯀꯅꯦꯕ ꯃꯣꯏꯅ꯫ ꯁꯤꯒꯤꯁꯤꯅ ꯅꯉꯣꯟꯗ ꯍꯦꯟꯅ ꯔꯦꯁꯄꯦꯛ ꯇꯧꯕ ꯍꯦꯟꯒꯠꯂꯛꯀꯅꯦꯕ ꯃꯤꯅ ꯐꯤꯠ ꯑꯣꯏꯈꯠꯂꯛꯄ ꯃꯇꯝꯗ꯫ ꯁꯤꯅꯦꯕ ꯏꯆꯤꯟ ꯏꯅꯥꯎꯁꯤꯡꯀꯣ꯫ ꯑꯗꯨꯅ ꯖꯤꯝ ꯁꯥꯟꯅꯕꯒ ꯍꯧꯕꯤꯌꯣ, ꯅꯁꯥꯗꯣ ꯐꯤꯠ ꯑꯣꯏꯅꯕ ꯐꯖꯅ ꯄ꯭ꯔꯣꯇꯤꯟ ꯋꯥꯡꯅꯒ ꯆꯥꯕꯤꯗꯅ, ꯐꯖꯅꯒ ꯇꯨꯝꯕꯤꯗꯅꯀꯣ꯫ ꯑꯗꯨꯃꯥꯏꯅ ꯇꯧꯔꯛꯄ ꯃꯇꯝꯗ ꯅꯪ ꯃꯤꯅ ꯔꯦꯁꯄꯦꯛ ꯇꯧꯈꯠꯂꯛꯀꯅꯤ꯫ ꯑꯩꯒꯤ ꯑꯣꯏꯅꯗꯤ ꯑꯁꯦꯡꯕ ꯐꯤꯠ ꯑꯣꯏꯈꯠꯂꯛꯄꯁꯦ ꯌꯥꯝ ꯊꯤꯅ ꯆꯥꯎꯅꯅꯦ ꯃꯤꯅ ꯔꯦꯁꯄꯦꯛ ꯇꯧꯔꯛꯄꯗ ꯃꯇꯦꯡ ꯄꯥꯡꯉꯦ꯫ ꯍꯣꯏ, ꯃꯤꯅꯒ ꯑꯗꯨꯝ ꯏꯁꯇ꯭ꯔꯦꯟꯖꯔꯗꯒꯁꯨ ꯑꯩꯉꯣꯟꯗ ꯑꯦꯗꯚꯥꯏꯁ ꯍꯪꯉꯛꯄ ꯈꯣꯠꯄ, ꯁꯤꯕꯨꯗꯤ ꯑꯩꯅ ꯑꯩꯒꯤ ꯑꯦꯗꯚꯥꯟꯇꯦꯖ ꯍꯥꯏꯔꯒꯗꯤ, ꯀꯩꯅꯣꯗꯣ, ꯑꯩ ꯌꯨꯇ꯭ꯌꯨꯕꯇ ꯚꯤꯗꯤꯑꯣ ꯊꯥꯒꯠꯄꯅꯤꯅ ꯑꯗꯨꯕꯨꯗꯤ ꯃꯤꯅ ꯈꯪꯗꯅꯕꯨꯗꯤ ꯍꯪꯕꯤꯔꯤꯅꯤꯀꯣ꯫ ꯑꯗꯨꯃꯛꯄꯨ ꯑꯩꯅ ꯍꯥꯏꯁꯤꯅꯦ, ꯐꯤꯠꯇꯪ ꯑꯣꯏꯕꯤꯌꯨꯀꯣ, ꯅꯪ ꯃꯤꯅꯅꯦ ꯔꯦꯁꯄꯦꯛ ꯇꯧꯕ ꯁꯨꯡꯁꯣꯏ ꯁꯣꯏꯗꯕꯤꯗ ꯍꯦꯟꯒꯠꯂꯛꯀꯅꯤ꯫ ꯌꯥꯔꯦ, ꯁꯤ ꯑꯍꯨꯝꯁꯤꯅꯦ꯫ ꯍꯧꯖꯤꯛꯀꯤ ꯑꯍꯨꯝꯗꯣ, ꯁ꯭ꯇꯥꯔꯠ ꯑꯔꯅꯤꯡ ꯃꯅꯤ ꯍꯥꯏꯕ ꯑꯃꯒ, ꯃꯤꯉꯣꯟꯗꯒꯤ ꯁ꯭ꯇꯣꯞ ꯁꯤꯀꯤꯡ ꯚꯦꯂꯤꯗꯦꯁꯟ ꯍꯥꯏꯕ ꯑꯃꯒ, ꯕꯤꯀꯝ ꯐꯤꯖꯤꯀꯦꯂꯤ ꯐꯤꯠ ꯍꯥꯏꯕ ꯑꯃꯒ, ꯁꯤ ꯑꯍꯨꯝꯁꯦ ꯈꯛ ꯇꯧꯈꯠꯂꯛꯄ ꯃꯇꯝꯗꯅꯦ, ꯃꯤꯅ ꯀꯝꯄꯜꯁꯔꯤ ꯔꯦꯁꯄꯦꯛ ꯇꯧꯕ ꯁꯨꯡꯁꯣꯏ ꯁꯣꯏꯗꯕꯤꯗ, 100% ꯁꯨꯡꯁꯣꯏ ꯁꯣꯏꯗꯕꯤꯗ ꯍꯦꯟꯒꯠꯂꯛꯀꯅꯦꯕ꯫ ꯅꯪ ꯁꯤꯗ ꯍꯦꯟꯒꯠꯂꯛꯇꯦ ꯍꯥꯏꯔꯒꯗꯤ ꯑꯗꯨ ꯂꯥꯜꯂꯕꯅꯤ꯫ ꯁꯨꯡꯁꯣꯏ ꯁꯣꯏꯗꯕꯤ ꯍꯦꯟꯒꯠꯂꯛꯀꯅꯦꯕ꯫ ꯍꯣꯏ, ꯔꯦꯁꯄꯦꯛ ꯎꯠꯂꯛꯅꯕ ꯃꯤ ꯑꯇꯣꯞꯄ ꯃꯌꯥꯝ ꯑꯃꯁꯨ ꯂꯩꯔꯤꯀꯣ, ꯐꯦꯛꯇꯔ ꯑꯇꯣꯞꯄ ꯃꯌꯥꯝ ꯑꯃꯁꯨ ꯂꯩꯔꯤꯕ ꯂꯩꯕꯗꯤ꯫ ꯑꯗꯨꯃꯛꯄꯨ ꯁꯤꯒꯤ ꯑꯍꯨꯝꯁꯦ ꯍꯥꯟꯅ ꯏꯝꯄ꯭ꯔꯨꯞ ꯇꯧꯕꯤꯌꯣꯕ꯫ ꯁꯤꯒꯤ ꯑꯍꯨꯝꯁꯦ ꯏꯝꯄ꯭ꯔꯨꯞ ꯇꯧꯅꯕ ꯍꯣꯠꯅꯔꯛꯄꯗꯅꯦ, ꯑꯇꯩ ꯑꯇꯩꯁꯨ ꯂꯣꯏꯅꯃꯛ ꯅꯪ ꯏꯝꯄ꯭ꯔꯨꯞ ꯇꯧꯕ ꯍꯧꯖꯔꯛꯑꯅꯦꯕ꯫ ꯁꯦꯜꯐ ꯏꯝꯄ꯭ꯔꯨꯚꯃꯦꯟꯒꯁꯦ ꯌꯥꯝ ꯊꯤ ꯅꯨꯡꯉꯥꯏꯈ꯭ꯔꯖꯥꯠꯅꯤꯀꯣ ꯏꯆꯤꯟ ꯏꯅꯥꯎꯁꯦ꯫ ꯁꯦꯜꯐ ꯏꯝꯄ꯭ꯔꯨꯚꯃꯦꯟꯗꯗꯤꯅꯦꯀꯣ, ꯑꯩꯅ ꯅꯣꯏꯗ ꯄ꯭ꯔꯤꯆ ꯇꯧꯔꯤꯕ, ꯑꯩꯅ ꯅꯣꯏꯗ ꯇꯧꯕꯤꯌꯣꯅ ꯍꯥꯏꯁꯦ, ꯂꯥꯏꯔꯤꯛ ꯈꯛ ꯐꯖꯅ ꯄꯥꯎ ꯍꯥꯏꯕ ꯅꯠꯇꯦꯅ, ꯐꯤꯠ ꯈꯛ ꯅꯁꯥ ꯅꯇꯣꯝꯇ ꯑꯣꯏꯌꯨ ꯍꯥꯏꯕꯁꯨ ꯅꯠꯇꯦꯅ, ꯄꯩꯁꯥ ꯈꯛ ꯍꯦꯛꯇ ꯇꯞꯇꯥꯏ ꯄꯥꯏꯔꯣ ꯍꯥꯏꯕꯁꯨ ꯅꯠꯇꯦꯅ, ꯂꯣꯏꯅꯃꯛ ꯅꯪꯒꯤ ꯄꯨꯟꯁꯤꯒꯤ ꯑꯦꯔꯤꯌꯥꯁꯦ ꯂꯣꯏꯅꯃꯛ ꯅꯨꯡꯉꯥꯏꯖꯩ ꯍꯥꯏꯕꯅꯦꯕ꯫ ꯑꯗꯨꯅ ꯏꯝꯄ꯭ꯔꯨꯞ ꯇꯧꯕ ꯑꯃ ꯆꯪꯉꯦꯕ ꯂꯣꯏꯅꯃꯛ꯫ ꯅꯪꯅ ꯇꯁꯦꯡꯅ ꯗꯔꯀꯥꯔ ꯇꯥꯕ, ꯅꯪꯅ ꯇꯁꯦꯡꯅ ꯅꯨꯄꯤꯒꯁꯦ ꯏꯁꯦꯡ ꯁꯦꯡꯅꯅꯤꯀꯣ, ꯑꯣꯏꯗꯤ ꯑꯣꯏꯊꯣꯛꯑꯔꯣꯏꯗꯕ ꯄꯣꯠꯅꯤꯀꯣ, ꯑꯌꯥꯝꯕ 99.9% ꯁꯤꯒꯤ ꯋꯥꯈꯜꯁꯦ ꯈꯜꯂꯝꯃꯣꯏꯀꯣ꯫ ꯅꯨꯄꯤꯒꯁꯦ ꯇꯁꯦꯡꯅ ꯅꯪ ꯗꯔꯀꯥꯔ ꯇꯥꯗꯦ, ꯑꯩꯗꯤ ꯇꯁꯦꯡꯅ ꯅꯨꯄꯤ ꯌꯥꯎꯗ꯭ꯔꯁꯨ ꯌꯥꯏꯅ ꯈꯜꯂꯕꯀꯣ, ꯑꯗꯨ ꯑꯣꯏꯔꯒꯗꯤ ꯐꯔꯦꯅꯦ, ꯅꯨꯄꯤꯒꯤ ꯗꯔꯀꯥꯔ ꯇꯥꯔꯨꯔꯅꯣꯕ꯫ ꯑꯗꯨꯕꯨ ꯅꯨꯄꯤꯒꯁꯦ ꯑꯩꯈꯣꯏꯗꯤ ꯐꯩ, ꯅꯨꯄꯤ ꯌꯥꯎꯗ꯭ꯔꯗꯤ ꯅꯨꯡꯉꯥꯏꯔꯣꯏ ꯀꯥꯏꯅ ꯈꯟꯖꯕꯅꯤꯅ, ꯑꯗꯨ ꯅꯨꯄꯤꯒꯤ ꯑꯦꯔꯤꯌꯥꯗꯁꯨ ꯏꯝꯄ꯭ꯔꯨꯞ ꯇꯧꯖꯦꯕ꯫ ꯄꯩꯁꯥꯁꯨ ꯇꯥꯅꯤꯡꯉꯤꯀꯣ, ꯄꯩꯁꯥꯒꯤ ꯑꯦꯔꯤꯌꯥꯗꯁꯨ ꯏꯝꯄ꯭ꯔꯨꯞ ꯇꯧꯖꯦꯕ꯫ ꯅꯠꯇꯕꯤꯗ ꯅꯪ ꯄꯩꯁꯥꯗ ꯈꯛ ꯉꯥꯎꯔꯒ ꯂꯩꯌꯣ, ꯅꯨꯄꯤ ꯑꯉꯥꯡ ꯗꯔꯀꯥꯔ ꯇꯥꯔꯨꯅꯨ ꯍꯥꯏꯖꯔꯣꯏ ꯑꯩꯗꯤ꯫ ꯂꯣꯏꯅꯃꯛ ꯑꯩꯈꯣꯏꯒꯤ ꯑꯦꯕ꯭ꯔꯤ ꯑꯦꯁꯄꯦꯛꯁ ꯑꯣꯐ ꯂꯥꯏꯐ ꯑꯩꯈꯣꯏꯅ ꯐꯍꯟꯅꯤꯡꯕꯈꯩꯗꯣ ꯐꯒꯠꯅꯕ ꯍꯣꯠꯅꯁꯦꯕ꯫ ꯁꯤꯅꯤꯀꯣ ꯏꯆꯤꯟ ꯏꯅꯥꯎ ꯃꯌꯥꯝ꯫ ꯑꯗꯨꯅꯦ, ꯃꯤꯒꯤ ꯔꯦꯁꯄꯦꯛ ꯍꯥꯏꯕꯁꯦ ꯌꯥꯝ ꯊꯤꯅ ꯃꯔꯨꯅꯤꯀꯣ꯫ ꯅꯨꯄꯥ ꯑꯃ ꯑꯣꯏꯅꯀꯣ, ꯑꯩ ꯅꯨꯄꯤꯗꯀꯣ, ꯅꯨꯄꯤ ꯑꯃ ꯑꯣꯏꯅ, ꯅꯨꯄꯤꯒꯤ ꯃꯇꯥꯡ ꯄꯜꯂꯛꯀꯦꯕ, ꯅꯨꯄꯤ ꯑꯃꯅꯅꯦꯀꯣ ꯑꯩꯉꯣꯟꯗ ꯅꯨꯡꯁꯤꯕ ꯑꯣꯔ ꯔꯦꯁꯄꯦꯛ ꯇꯧꯕ, ꯑꯅꯤꯁꯤꯒꯤ ꯃꯅꯨꯡꯗ ꯑꯃ ꯈꯜꯂꯣ ꯍꯥꯏꯔꯒꯗꯤꯅꯦ, ꯑꯩ ꯔꯦꯁꯄꯦꯛ ꯇꯧꯕꯁꯤꯅ ꯑꯗꯨꯝ ꯈꯟꯒꯅꯦꯕ꯫ ꯅꯨꯡꯁꯤꯔꯁꯨꯀꯣ, ꯅꯨꯄꯤꯅ ꯅꯉꯣꯟꯗ ꯕꯦꯕꯥꯔ ꯇꯧꯕꯤꯗꯕ, ꯔꯦꯁꯄꯦꯛ ꯇꯧꯕꯤꯗ꯭ꯔꯕ, ꯑꯗꯨꯒꯤ ꯔꯤꯂꯦꯁꯟꯁꯤꯞꯇꯣ ꯁꯨꯡꯌꯥ ꯌꯥꯔꯣꯏ꯫ ꯑꯗꯨꯅ ꯔꯦꯁꯄꯦꯛꯁꯦ ꯌꯥꯝ ꯊꯤꯅ ꯃꯔꯨ ꯑꯣꯏꯀꯣ꯫ ꯏꯃꯨꯡ ꯃꯅꯨꯡꯒꯤ ꯃꯤꯈꯩꯅ ꯅꯉꯣꯟꯗ ꯔꯦꯁꯄꯦꯛ ꯇꯧꯕꯤꯔꯛꯑꯒꯗꯤ, ꯅꯪꯅ ꯇꯧꯕ ꯊꯕꯛ ꯊꯧꯔꯝ ꯀꯩꯀꯥꯗ, ꯑꯩ ꯍꯧꯖꯤꯛ ꯄꯨꯡ 3ꯗꯅꯤ ꯍꯧꯒꯠꯂ ꯅꯝꯃꯤꯁꯦ꯫ ꯑꯩꯈꯣꯏ ꯃꯥꯅ ꯁꯣ ꯊꯤ ꯈꯪꯗ꯭ꯔꯦ, ꯑꯩꯈꯣꯏ ꯃꯥ ꯍꯧꯒꯠꯂꯒ ꯁꯣꯕꯨ ꯊꯤꯕꯤꯔꯝꯃꯦ꯫ ꯌꯦꯡꯉꯣ, ꯑꯩꯈꯣꯏ ꯃꯥꯒ ꯃꯇꯦꯡ ꯑꯣꯏꯅ ꯄꯥꯡꯖꯜꯂꯛꯑꯕꯅꯦꯕ ꯑꯩꯅ ꯚꯤꯗꯤꯑꯣ ꯅꯝꯕꯤꯕꯗ꯫ ꯁꯤꯅꯦꯕ ꯍꯧꯖꯤꯛ ꯄꯨꯡ 4ꯗꯤ ꯇꯥꯔꯦ꯫ ꯉꯁꯥꯏꯗꯒꯤ ꯄꯨꯡ 3ꯗꯒꯤꯗꯤ ꯍꯧꯒꯠꯂꯦ, ꯑꯩ ꯑꯂꯥꯔꯝꯗ ꯊꯝꯃꯤꯅꯦꯕ꯫ ꯁꯨꯃꯥꯏꯅ ꯑꯩꯈꯣꯏ ꯃꯥꯅꯒ ꯑꯩꯉꯣꯟꯗ ꯑꯣꯏꯅ ꯀꯩꯅꯣ ꯇꯧꯕꯤꯁꯦ, ꯃꯇꯦꯡꯒ ꯄꯥꯡꯖꯟꯕꯤꯔꯤꯁꯦ꯫ ꯁꯤ ꯑꯩ ꯊꯥꯖꯔꯝꯕꯖꯥꯠ ꯅꯠꯇꯦ, ꯍꯥꯟꯅꯗꯤ ꯑꯩꯅ ꯊꯣꯛꯄ ꯉꯥꯛꯇꯅꯦ ꯇꯧꯔꯝꯃꯤꯁꯦ꯫ ꯁꯤ ꯇꯧꯔ ꯇꯧꯔꯒꯅꯦ, ꯅꯪ ꯔꯦꯁꯄꯦꯛ ꯇꯧꯕ ꯁꯨꯝ ꯍꯦꯟꯒꯠꯂꯛꯀꯅꯤ꯫ ꯑꯗꯨꯅ ꯐꯔꯦꯁꯦ, ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯦ꯫